ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯃꯧ ꯅꯨꯄꯤꯒꯤ ꯁꯅꯥ ꯍꯨꯔꯥꯟꯕꯤ ꯃꯅꯦꯝ꯫ ꯋꯥꯔꯤ ꯑꯁꯤꯕꯨ ꯏꯕꯤꯔꯛꯄꯅ ꯆꯦꯡ ꯃꯩꯇꯩ꯫ ꯂꯥꯏꯔꯦꯟꯇꯣꯝꯕꯤ ꯉꯁꯤꯁꯨ ꯐꯅꯦꯛ ꯑꯃ ꯇꯨꯃꯤꯟꯅ ꯄꯨꯗꯨꯅ ꯀꯩꯊꯦꯜꯗ ꯂꯥꯛꯂꯝꯃꯤ꯫ ꯑꯗꯨꯒ ꯀꯩꯊꯦꯜ ꯌꯧꯕꯒ ꯀꯩꯊꯦꯜ ꯐꯝꯕꯤ ꯃꯦꯝꯍꯜꯗ ꯄꯤꯔꯝꯃꯤ꯫ "ꯀꯔꯥꯏ ꯀꯔꯥꯏꯗꯒꯤꯅꯣ ꯂꯥꯏꯔꯦꯟꯇꯣꯝꯕꯤ ꯅꯪꯅ ꯄꯨꯔꯛ ꯄꯨꯔꯛꯇꯅ ꯑꯩꯉꯣꯟꯗ ꯄꯤꯔꯤꯕ ꯐꯅꯦꯛ ꯐꯤꯁꯤꯡ ꯑꯁꯤꯕꯨ?" "ꯑꯩꯒꯤꯅꯤ ꯀꯩꯅꯣ, ꯀꯅꯥꯒꯤ ꯑꯃꯨꯛ ꯄꯨꯔꯒ ꯂꯥꯛꯑꯣ ꯍꯥꯏꯅꯣ ꯑꯩꯕꯨ? ꯑꯗꯣ ꯐꯅꯦꯛꯇꯣ ꯐꯕꯨ ꯐꯖꯕ꯭ꯔꯣ ꯏꯆꯦ?" "ꯐꯅꯦꯛꯁꯤꯕꯨꯗꯤ ꯌꯥꯝ ꯐꯖꯩꯌꯦ, ꯑꯗꯣ ꯅꯪ ꯃꯃꯜꯕꯨ ꯀꯌꯥ ꯄꯥꯝꯂꯤꯕꯅꯣ?" "ꯍꯥꯟꯅ ꯄꯤꯅꯕꯗꯣ ꯑꯗꯨ ꯑꯗꯨꯝ ꯄꯤꯔꯛꯑꯣ, ꯀꯩꯗꯧꯔꯒꯦ ꯏꯆꯦ?" "ꯍꯣꯏ, ꯍꯣꯏ, ꯁꯦ, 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 ꯁꯦꯟ ꯆꯥꯅ ꯄꯥꯏꯁꯤꯜꯂꯨ꯫ ꯑꯗꯣ ꯅꯪꯅ ꯀꯔꯤꯒꯤꯅꯣ ꯑꯁꯨꯛ ꯌꯥꯝꯅ ꯐꯕ ꯐꯤ ꯐꯅꯦꯛꯁꯤꯡ ꯑꯁꯤꯕꯨ ꯑꯩꯉꯣꯟꯗ ꯌꯣꯜꯂꯤꯕꯁꯤꯕꯨ? ꯅꯠꯇꯦ, ꯅꯪꯕꯨ ꯁꯨꯃꯥꯏꯅ ꯁꯨꯝ ꯌꯣꯟꯗꯅ ꯂꯩꯔꯕꯗꯤ ꯅꯪꯒꯤ ꯑꯃꯠꯇ ꯂꯩꯇꯗꯅ ꯁꯦꯠꯅꯤꯡꯉꯥꯏ ꯏꯅꯤꯡꯉꯥꯏ ꯑꯃꯠꯇ ꯂꯩꯔꯔꯣꯏꯅꯦ꯫ ꯑꯗꯨꯒ ꯁꯦꯟꯁꯤꯅ ꯅꯪ ꯀꯔꯤ ꯁꯤꯖꯤꯟꯅꯒꯦ ꯍꯥꯏꯔꯤꯕꯅꯣ?" "ꯏꯆꯦ, ꯑꯩꯒꯤ ꯐꯤ ꯐꯅꯦꯛꯁꯤꯡꯁꯦ ꯑꯩꯅ ꯌꯣꯟꯅꯤꯡꯗꯅ ꯌꯣꯟꯕꯒ ꯅꯠꯇꯦ, ꯄꯥꯝꯃꯨ ꯄꯥꯝꯃꯨ ꯌꯣꯟꯖꯔꯤꯕꯅꯤ꯫ ꯏꯄꯥꯝꯗ ꯂꯩꯔꯤꯉꯩ ꯋꯥꯅ ꯁꯥꯖꯔꯒ, ꯈꯔ ꯈꯔ ꯇꯨꯡꯁꯤꯟꯖꯔꯒ ꯑꯩꯒꯤ ꯂꯨꯍꯣꯡꯕꯗ ꯄꯨꯖꯔꯛꯄꯅꯤ꯫ ꯑꯗꯨꯕꯨ ꯏꯋꯥ ꯐꯠꯇꯕ ꯁꯨꯅꯤꯡꯗꯕ ꯑꯃ ꯍꯦꯛ ꯑꯣꯏꯔꯝꯗꯅ ꯌꯣꯟꯗ ꯌꯥꯗꯗꯅ ꯌꯣꯜꯂꯛꯏꯕꯅꯤ ꯏꯆꯦ꯫ ꯅꯪ ꯅꯋꯥꯗꯣ ꯃꯤꯅ ꯌꯥꯝ ꯍꯥꯏꯅꯩꯅꯦ, ꯊꯕꯛ ꯁꯨꯅꯤꯡꯗꯦ, ꯑꯍꯥꯎꯕꯇ ꯆꯥꯅꯤꯡꯉꯦꯅ꯫ ꯑꯗꯣ ꯅꯪꯕꯨ ꯅꯪ ꯅꯋꯥꯗꯣ ꯂꯩꯁꯥꯔꯤꯉꯩ ꯈꯪꯅꯕ ꯀꯥꯟꯗ ꯐꯩ ꯐꯠꯇꯦ ꯀꯥꯏꯅ ꯑꯃꯠꯇ ꯌꯦꯡꯍꯧꯗ꯭ꯔꯕ꯭ꯔꯥ ꯍꯥꯏꯕꯅꯤꯗ?" "ꯏꯆꯦ, ꯃꯇꯝꯗꯨꯗꯗꯤ ꯑꯩꯒꯤ ꯅꯨꯄꯥꯗꯣ ꯈꯗ꯭ꯔꯛ ꯌꯥꯝꯅ ꯍꯩꯌꯦ꯫ ꯍꯦꯛ ꯌꯦꯡꯕꯗ ꯃꯁꯥꯒ ꯅꯥꯜꯂꯗꯅ ꯏꯅꯥꯛ ꯀꯩꯔꯥꯛ ꯈꯨꯟꯕ, ꯁꯦꯟꯒ ꯌꯥꯝ ꯄꯥꯏꯕ ꯃꯥꯜꯂꯨꯔꯦ ꯑꯩꯗꯤ꯫ ꯑꯗꯨꯒ ꯂꯨꯍꯣꯡꯉꯕ ꯃꯇꯨꯡꯗꯗꯤ ꯃꯥꯅ ꯑꯩ ꯎꯅꯕ ꯂꯥꯛꯄ ꯈꯨꯗꯤꯡꯒꯤ ꯃꯐꯤ ꯃꯔꯣꯜ ꯁꯤꯟ ꯁꯤꯟꯗꯅ ꯁꯦꯠꯂꯛꯄ ꯂꯤꯠꯂꯛꯄꯁꯤꯡꯗꯣ ꯑꯋꯥꯏꯕ ꯉꯥꯛꯇ ꯑꯣꯏ ꯂꯩꯔꯝꯃꯤ꯫ ꯑꯗꯨꯒ ꯁꯨꯅꯤꯡꯗꯕ ꯈꯗ꯭ꯔꯛ ꯃꯗ꯭ꯔꯛꯀꯤ ꯅꯨꯄꯥ ꯑꯣꯏ ꯂꯩꯔꯝꯃꯤ꯫" "ꯑꯗꯨꯗꯤ ꯀꯣꯛ ꯈꯥꯏꯅꯊꯣꯛꯎ ꯌꯥꯗ꯭ꯔꯣ, ꯐꯠꯇꯦ ꯈꯪꯂꯗꯤ? ꯍꯧꯖꯤꯛ ꯏꯆꯥ ꯑꯍꯨꯝ ꯁꯨꯔꯀꯥꯟꯁꯤꯗ ꯀꯃꯥꯏꯅ ꯑꯃꯨꯛ ꯈꯥꯏꯅꯧ ꯍꯥꯏꯅꯣ? ꯈꯥꯏꯅꯔꯒꯅ ꯁꯥꯒꯩ ꯅꯥꯇꯩꯅ, ꯂꯩꯀꯥꯏꯅ ꯑꯩꯕꯨ ꯀꯔꯤꯅꯤ ꯍꯥꯏꯅ ꯑꯃꯨꯛ ꯉꯥꯡꯅꯕꯤꯈꯤꯒꯅꯤ?" "ꯍꯣꯏꯅꯦ, ꯑꯗꯨꯁꯨ ꯆꯨꯝꯃꯤꯅꯦ꯫ ꯃꯤꯋꯥ ꯉꯥꯡꯅꯕ ꯉꯥꯡꯅꯕꯤ ꯃꯌꯥꯝꯁꯤꯅ ꯉꯥꯡꯕꯗ ꯅꯪ ꯃꯄꯥꯟ ꯊꯣꯛꯄ ꯉꯝꯂꯣꯏꯗꯧꯔꯤꯕꯅꯤꯅꯦ꯫ ꯍꯥ, ꯅꯨꯄꯤ ꯑꯣꯏꯕꯤ ꯑꯩꯈꯣꯏꯒꯤ ꯄꯨꯟꯁꯤꯁꯦ ꯑꯣꯟꯊꯣꯛꯅꯁꯨ ꯇꯣꯜꯂꯤꯗꯀꯣ꯫" ꯅꯥꯀꯜꯗꯒꯤ ꯄꯣꯠꯐꯝ ꯐꯝꯕꯤ ꯍꯅꯨꯕꯤ ꯑꯃꯅ ꯌꯥꯝ ꯁꯥꯎꯅ ꯆꯩꯔꯛꯏ꯫ "ꯅꯣꯏ ꯑꯅꯤꯒꯤ ꯋꯥꯔꯤꯗꯣ ꯇꯥꯅꯤꯡꯗꯦꯅꯦ꯫ ꯅꯨꯄꯤ ꯑꯣꯏꯕꯤ ꯑꯩꯈꯣꯏꯒꯤ ꯄꯨꯟꯁꯤꯕꯨ ꯀꯔꯥꯏꯗ ꯇꯣꯜꯂꯤꯅꯣ? ꯃꯤꯋꯥ ꯉꯥꯡꯅꯗꯣꯏꯗꯨꯁꯨ ꯅꯨꯄꯤ ꯑꯩꯈꯣꯏꯅꯅꯤ, ꯅꯨꯄꯥ ꯑꯃꯠꯇꯅ ꯉꯥꯡꯅꯔꯣꯏ꯫ ꯑꯗꯨꯒ ꯃꯤꯒꯤꯅꯦ, ꯅꯨꯡꯁꯤꯅꯅ ꯂꯩꯃꯤꯟꯅꯖꯔꯝꯕ ꯏꯃꯨꯡ ꯊꯨꯒꯥꯏꯔꯨꯒꯗꯧꯔꯤꯕꯗꯨꯁꯨꯅꯦ, ꯅꯨꯄꯤ ꯑꯩꯈꯣꯏꯅꯅꯤ꯫ ꯍꯥ, ꯑꯗꯨꯒ ꯃꯤꯒꯤ ꯅꯨꯡꯁꯤꯅꯅ ꯂꯩꯃꯤꯟꯅꯖꯔꯝꯕ ꯏꯃꯨꯡ ꯊꯨꯒꯥꯏꯔꯨꯒꯗꯧꯔꯤꯕꯗꯨꯁꯨꯅꯦ, ꯅꯨꯄꯤ ꯑꯩꯈꯣꯏꯅꯅꯤ꯫ ꯅꯨꯡꯁꯤꯅꯍꯟꯒꯗꯧꯔꯤꯕꯗꯨꯁꯨ ꯑꯩꯈꯣꯏꯅꯅꯤ꯫ ꯅꯨꯄꯤ ꯑꯩꯈꯣꯏꯅ ꯉꯝꯗꯕ ꯂꯩꯄꯣꯟꯇꯦꯅꯦ꯫ ꯑꯗꯨꯒ ꯅꯨꯄꯤ ꯑꯣꯏꯕꯤ ꯑꯩꯈꯣꯏꯕꯨ ꯇꯣꯜꯂꯤ ꯀꯀꯥꯏꯗꯅ꯫ ꯑꯗꯨꯒ ꯀꯔꯤꯑꯕ ꯏꯕꯦꯝꯃ, ꯅꯪꯒꯤ ꯃꯤꯡꯗꯣ?" "ꯑꯩꯕꯨꯔꯣ ꯑꯕꯣꯛ, ꯂꯥꯏꯔꯦꯟꯇꯣꯝꯕꯤ ꯀꯧꯏ꯫" "ꯅꯪꯁꯨ ꯅꯋꯥꯗꯣ ꯅꯨꯡꯁꯤꯅꯕ ꯀꯥꯟꯗ ꯐꯩ ꯐꯠꯇꯦ, ꯀꯔꯝꯕ ꯃꯤꯗꯥꯅꯣ ꯍꯥꯏꯕꯗꯤ ꯌꯦꯡꯗꯦꯅꯦꯀꯣ꯫ ꯃꯁꯥ ꯅꯥꯜꯂꯤ, ꯃꯐꯤ ꯃꯔꯣꯟ ꯁꯤꯟ ꯁꯤꯟꯗꯅ ꯂꯥꯛꯏ꯫ ꯑꯗꯨꯅ ꯁꯦꯟ ꯄꯥꯏꯕ, ꯏꯅꯥꯛ ꯀꯩꯔꯥꯛ ꯈꯨꯟꯕ ꯅꯨꯄꯥ ꯑꯣꯏꯔꯝꯒꯅꯦꯅ ꯅꯪꯁꯨ ꯃꯉꯣꯟꯗ ꯂꯩꯔꯨꯔꯤꯕꯅꯦꯕ, ꯍꯥ? ꯑꯗꯨꯅꯗꯤ ꯋꯥꯖ ꯇꯥꯕꯅꯤꯅꯦ, ꯍꯥ?" ꯑꯣꯟꯊꯣꯛꯅ ꯅꯨꯡꯁꯤꯔꯣꯏꯗꯧꯔꯤꯗ ꯃꯁꯤꯒꯤ ꯍꯅꯨꯕꯤꯁꯦ꯫ "ꯑꯗꯨꯗꯤ ꯑꯩ ꯆꯠꯂꯒꯦ, ꯏꯆꯦ꯫ ꯁꯦꯟꯁꯤꯅ ꯏꯆꯥ ꯑꯍꯨꯝꯒꯤ ꯆꯦꯡ ꯍꯋꯥꯏ ꯂꯩꯔꯒ ꯌꯨꯝꯗ ꯍꯟꯗꯣꯏꯅꯤ꯫ ꯑꯉꯥꯡ ꯑꯍꯨꯝꯁꯨ ꯁꯨꯔ ꯃꯥꯜꯂꯤꯅꯦ ꯑꯄꯪꯕꯤꯁꯦ꯫ ꯍꯥꯏ, ꯅꯋꯥꯗꯣ ꯂꯨꯍꯣꯡꯕꯒ ꯐꯠꯇ꯭ꯔꯦ ꯈꯪꯂꯝꯂꯕꯗꯤ ꯅꯋꯥ ꯇꯧꯕꯒꯤ ꯑꯉꯥꯡ ꯄꯣꯛꯂꯝꯃꯤꯔꯣ? ꯍꯥ? ꯃꯁꯤꯒꯤ ꯅꯨꯄꯤꯁꯤꯅ ꯄꯨꯔꯛꯂꯤꯕ ꯐꯤ ꯐꯅꯦꯛꯁꯤꯡ ꯑꯁꯦ ꯃꯥꯒꯤꯕꯨ ꯑꯃꯠꯇ ꯑꯣꯏꯔꯝꯃꯣꯏ꯫ ꯃꯤꯉꯣꯟꯗꯒꯤ ꯍꯨꯔꯥꯜꯂꯒ ꯄꯨꯔꯛꯄ ꯁꯣꯏꯗꯅ ꯑꯣꯏꯔꯝꯒꯅꯤ꯫ ꯃꯁꯛꯁꯦ ꯌꯦꯡꯕꯗ ꯌꯥꯗꯦꯕ꯫ ꯇꯨ, ꯇꯨ, ꯇꯨ꯫ ꯍꯥꯏꯕꯒ ꯇꯧꯕꯒ ꯀꯩꯊꯦꯜ ꯂꯥꯏꯔꯦꯝꯕꯤꯗ ꯀꯠꯄ ꯀꯕꯣꯛ ꯂꯐꯣꯏꯁꯦ ꯍꯨꯔꯥꯜꯂꯒ ꯃꯕꯨꯛꯇ ꯌꯦꯞꯁꯤꯟꯈ꯭ꯔꯤꯁꯤ ꯌꯦꯡꯉꯣꯕ ꯑꯁꯦ꯫ ꯃꯁꯤꯒꯤ ꯍꯅꯨꯕꯤꯁꯦ ꯑꯃꯨꯛ ꯆꯦꯟꯁꯤꯜꯂꯒ ꯃꯥꯅ ꯌꯣꯟꯖꯔꯤꯕ ꯄꯥꯟ ꯊꯥꯡꯖꯤꯡꯁꯤꯡ ꯑꯁꯤꯅꯅꯦ, ꯃꯌꯥ ꯑꯁꯤꯗ ꯍꯦꯛ ꯅꯝꯁꯤꯜꯂꯝꯅꯤꯁꯦ꯫" ꯃꯦꯝꯍꯟꯅ, "ꯌꯥꯔꯦꯍꯦ, ꯑꯕꯣꯛꯁꯨ ꯄꯉꯥꯡꯗ ꯉꯥꯡꯕꯤ꯫ ꯃꯆꯥ ꯑꯍꯨꯝꯗꯣ ꯆꯔꯥ ꯍꯦꯟꯗꯅꯕ ꯍꯥꯏꯗꯅ ꯃꯁꯥꯒꯤ ꯐꯅꯦꯛꯁꯦ ꯌꯣꯟꯕ ꯂꯥꯛꯆꯕꯁꯤꯗ, ꯑꯗꯨꯒ ꯀꯩꯊꯦꯜ ꯂꯥꯏꯔꯦꯝꯕꯤꯒꯤ ꯀꯠꯄ ꯀꯕꯣꯛ ꯂꯐꯣꯏꯁꯦ ꯃꯥꯗꯤ ꯃꯆꯥꯒꯤ ꯑꯗꯨꯝ ꯂꯧꯔꯒꯁꯨ ꯄꯨꯖꯕꯅꯤ꯫ ꯀꯔꯤꯒꯤ ꯄꯉꯥꯡ ꯉꯥꯡꯕꯅꯣ? ꯍꯥ? ꯃꯥꯕꯨ ꯂꯩꯁꯥꯔꯤꯉꯩ ꯃꯌꯨꯝꯗ ꯂꯩꯔꯤꯉꯩꯗ ꯐꯤ ꯐꯅꯦꯛ ꯁꯥꯔꯛꯑꯦꯗꯥꯏꯅꯦ? ꯑꯗꯨꯗꯤ ꯍꯧꯖꯤꯛꯁꯨ ꯁꯥꯔꯒ ꯀꯩꯊꯦꯜꯗ ꯌꯣꯜꯂꯗꯤ ꯃꯆꯥꯁꯤꯡꯗꯣ ꯆꯔꯥ ꯍꯦꯟꯒꯗ꯭ꯔꯅꯦ? ꯑꯗꯨꯅ ꯃꯥꯅ ꯍꯥꯏꯕ ꯋꯥꯁꯦ ꯑꯩꯗꯤ ꯁꯨꯛꯊꯥ ꯊꯥꯖꯗꯦ꯫ ꯃꯁꯦ ꯍꯨꯔꯥꯟꯕꯤ ꯑꯣꯏꯔꯝꯗꯣꯏꯅꯤ꯫ ꯍꯧꯖꯤꯛ ꯃꯥꯅ ꯀꯕꯣꯛ ꯂꯐꯣꯏ ꯂꯥꯏꯗꯒꯤ ꯂꯧꯕꯗꯣ ꯆꯨꯝꯅ ꯂꯧꯗꯦ꯫ ꯍꯨꯔꯥꯟ ꯅꯣꯅꯥ ꯂꯧꯏꯅꯦ꯫ ꯈꯪꯖ ꯂꯥꯛꯆꯗ꯭ꯔꯦꯗ, ꯍꯨꯔꯥꯟꯕꯤꯔ ꯑꯐꯕꯤꯔ꯫ ꯑꯩꯒꯤꯗꯤ ꯌꯣꯟꯁꯤꯜꯂꯛꯑꯕꯅꯤꯅ ꯂꯧꯕꯤꯕꯒꯤ ꯋꯥꯅꯤ꯫ ꯍꯨꯔꯥꯟꯕ ꯑꯣꯏꯒꯦꯔꯥ, ꯃꯁꯥꯒꯤ ꯑꯣꯏꯒꯦꯔꯥ ꯑꯩ ꯈꯪꯖꯗꯦ꯫ ꯁꯣꯝꯗꯅ ꯂꯥꯏꯔꯦꯟꯇꯣꯝꯕꯤ ꯆꯦꯡ ꯍꯋꯥꯏ ꯊꯨꯝ ꯃꯣꯔꯣꯛ ꯂꯩꯗꯨꯅ ꯃꯌꯨꯝꯗ ꯍꯜꯂꯛꯂꯝꯃꯤ꯫ ꯃꯃꯥ ꯂꯥꯏꯔꯦꯟꯇꯣꯝꯕꯤꯅ ꯍꯜꯂꯛꯄꯗ ꯃꯆꯥꯅꯨꯄꯤ ꯑꯍꯟꯒ ꯃꯆꯥꯅꯨꯄꯥ ꯑꯅꯤꯗꯨꯒ ꯊꯣꯡꯒꯥꯟꯗ ꯃꯃꯥ ꯍꯜꯂꯛꯄ ꯉꯥꯏꯗꯨꯅ ꯂꯩꯔꯝꯃꯤ꯫ ꯑꯗꯨꯒ ꯁꯨꯅꯤꯡꯗꯕ ꯃꯄꯨꯔꯣꯏꯕ ꯇꯣꯝꯆꯥꯗꯨꯅ ꯉꯁꯥꯏ ꯑꯌꯨꯛꯀꯤ ꯌꯨꯒꯤ ꯅꯤꯁꯥ ꯍꯟꯊꯈꯩ ꯃꯥꯡꯒꯣꯜꯒꯤ ꯎꯈꯣꯡꯗ ꯉꯥꯊꯗꯨꯅ ꯃꯈꯣꯡ ꯀꯥꯔꯟ ꯆꯟꯗꯨꯅ ꯐꯝꯂꯒ ꯂꯩꯔꯝꯃꯤ꯫ ꯇꯣꯝꯕ, ꯆꯥꯎꯕ, ꯏꯃꯥ ꯂꯥꯛꯑꯦ ꯇꯨ꯫ ꯇꯣꯝꯕꯒ ꯆꯥꯎꯕꯒꯅ, "ꯏꯃꯥ, ꯏꯃꯥ, ꯉꯥꯃꯣꯛ ꯂꯩꯔꯛꯇ꯭ꯔꯣ? ꯉꯥꯃꯣꯛ ꯄꯤꯌꯣ, ꯏꯃꯥ꯫" "ꯏꯆꯥꯁꯥ, ꯏꯃꯥ ꯋꯥꯕꯅ ꯌꯥꯗ꯭ꯔꯦ꯫ ꯏꯃꯨꯡꯗ ꯍꯥꯟꯅ ꯑꯃꯨꯛꯇ ꯆꯪꯁꯤ꯫ ꯑꯗꯨꯒ ꯀꯩꯊꯦꯜ ꯂꯥꯏꯔꯦꯝꯕꯤꯗꯒꯤ ꯏꯃꯥꯅ ꯂꯧꯔꯛꯂꯤꯕ ꯀꯕꯣꯛ ꯂꯐꯣꯏꯁꯦ ꯅꯆꯤꯟ ꯅꯧꯄꯥ ꯆꯥꯃꯤꯟꯅꯔꯣ ꯂꯥꯛꯑꯣ꯫ ꯏꯕꯦꯝꯃ, ꯏꯃꯥꯒꯤ ꯄꯣꯠ ꯆꯩꯁꯦ ꯈꯔ ꯑꯃꯨꯛꯇ ꯄꯥꯏꯌꯨ꯫ ꯆꯦꯡꯁꯤꯗꯤ ꯏꯃꯥ ꯄꯥꯏꯔꯒꯦ꯫ ꯑꯃꯨꯛ ꯍꯩꯗꯣꯛꯈ꯭ꯔꯕꯗꯤ ꯆꯔꯥ ꯑꯃꯨꯛ ꯍꯦꯟꯕ ꯇꯥꯔꯦ꯫" ꯇꯣꯝꯕꯅ, "ꯑꯩꯗꯤ ꯆꯔꯥ ꯍꯦꯟꯕ ꯇꯜꯂꯤ, ꯄꯨꯛ ꯌꯥꯝꯅ ꯋꯥꯏ꯫" ꯆꯥꯎꯕꯅ, "ꯑꯩꯁꯨ ꯇꯜꯂꯤꯅ꯫" ꯃꯄꯨꯔꯣꯏꯕ ꯇꯣꯝꯆꯥꯅ, "ꯂꯥꯏꯔꯦꯟꯇꯣꯝꯕꯤ, ꯅꯪ ꯆꯦꯡ ꯋꯥꯠꯂꯛꯂꯕ꯭ꯔꯥ? ꯑꯩꯗꯤ ꯆꯥꯛ ꯂꯥꯝꯕꯅ ꯌꯥꯗ꯭ꯔꯦ꯫ ꯉꯁꯥꯏꯁꯨ ꯆꯥꯛ ꯄꯨꯛ ꯊꯟꯗꯦ꯫ ꯑꯗꯨꯅ ꯆꯥꯛꯇꯣ ꯈꯔ ꯌꯥꯝꯅ, ꯈꯔ ꯊꯨꯅ ꯑꯃꯨꯛꯇ ꯊꯣꯡꯂꯧꯍꯦ꯫ ꯑꯗꯣ ꯅꯪ ꯁꯦꯟꯒ ꯂꯦꯝꯃꯗꯤ ꯕꯤꯔꯤ ꯃꯄꯨꯜ ꯑꯃꯠꯇ ꯂꯩꯔꯨꯒꯦ꯫ ꯁꯦꯟ ꯈꯤꯇ ꯄꯤꯔꯛꯎꯗꯅ꯫" "ꯑꯣ, ꯂꯦꯝꯗ꯭ꯔꯦ, ꯂꯦꯝꯗ꯭ꯔꯦ꯫ ꯅꯊꯤꯕꯣꯡꯗꯣ ꯂꯥꯝꯃꯗꯤ ꯃꯤ ꯃꯤꯒꯤ ꯅꯨꯄꯥꯗꯧꯅ ꯊꯕꯛ ꯁꯨꯋꯣ, ꯁꯦꯟ ꯇꯥꯜꯂꯣ꯫ ꯅꯨꯄꯤꯅ ꯄꯨꯁꯤꯜꯂꯛꯑꯒ ꯂꯦꯝꯖꯥ ꯆꯥꯔꯒ ꯇꯨꯝꯂꯒ ꯂꯩꯒꯦ ꯈꯟꯒꯅꯨꯋꯣ꯫" "ꯍꯩ! ꯀꯩꯅꯣ ꯅꯪ ꯉꯥꯡꯉꯤꯗꯣ? ꯁꯦꯟ ꯂꯦꯝꯗ꯭ꯔꯗꯤ ꯂꯦꯝꯗ꯭ꯔꯦꯅ ꯐꯖꯅ ꯈꯨꯝꯕ ꯌꯥꯗ꯭ꯔꯣ ꯅꯪ? ꯍꯥ? ꯊꯤꯕꯣꯡꯒ ꯄꯟꯗꯅ ꯂꯦꯝꯖꯥ ꯆꯥꯕ ꯀꯥꯏꯗꯤ ꯀꯩꯅꯣ? ꯑꯗꯨꯒ ꯑꯩꯅ ꯊꯕꯛ ꯁꯨꯕ ꯆꯠꯈ꯭ꯔꯒ ꯅꯪ ꯂꯩꯀꯥꯏ ꯑꯁꯤꯗ ꯅꯋꯥ ꯉꯥꯡꯅ ꯂꯩꯍꯧꯒꯦ ꯍꯥꯏꯔꯣ? ꯍꯥ? ꯑꯗꯣ ꯕꯤꯔꯤꯒꯤ ꯁꯦꯟ ꯂꯦꯝꯃꯛꯇ꯭ꯔꯁꯨ ꯌꯨ ꯈꯤꯇ ꯊꯧꯒꯦ꯫ ꯁꯦꯟ ꯈꯤꯇ ꯄꯤꯌꯨꯗꯅ꯫" "ꯑꯣ, ꯑꯩꯁꯦ ꯅꯣꯏꯒꯤ ꯅꯃꯥ ꯃꯋꯥ ꯑꯍꯨꯝ ꯃꯔꯤꯔꯛ ꯅꯥꯏꯕꯤꯗꯣ, ꯑꯗꯨꯒꯨꯝꯕ ꯅꯨꯄꯤ ꯑꯣꯏꯅ ꯎꯔꯕꯣ ꯍꯥ? ꯊꯕꯛꯇꯤ ꯁꯨꯅꯤꯡꯗꯦ꯫ ꯂꯦꯝꯖꯥ ꯆꯥꯕ ꯌꯥꯅꯕ ꯑꯗꯨꯒꯨꯝꯕ ꯋꯥꯉꯥꯡ ꯁꯉꯥꯡꯗꯣ ꯑꯩꯉꯣꯟꯗꯗꯤ ꯉꯥꯡꯂꯛꯀꯅꯨ꯫ ꯉꯥꯡꯒꯦꯁꯨ ꯅꯃꯥ ꯃꯋꯥ ꯅꯥꯏꯈꯤꯕꯗꯣ ꯑꯗꯨꯗ ꯆꯠꯂꯒ ꯉꯥꯡꯉꯨꯆꯣ꯫ ꯅꯣꯡꯉꯥꯟꯕꯗꯒꯤ ꯅꯨꯃꯤꯠ ꯇꯥꯕ ꯌꯨ ꯊꯛꯄꯒ ꯋꯥꯔꯦꯝ ꯉꯥꯡꯕꯒ ꯃꯤꯉꯣꯟꯗ ꯈꯠꯅꯕ ꯍꯧꯕꯒ ꯇꯧꯗꯅ ꯂꯩꯔꯦ꯫ ꯑꯗꯨꯒ ꯆꯥꯛ ꯂꯥꯝꯃꯤ, ꯌꯨ ꯊꯛꯀꯦ, ꯕꯤꯔꯤ ꯊꯛꯀꯦ, ꯁꯦꯟ ꯄꯤꯌꯨ ꯀꯥꯏꯅ꯫ ꯏꯃꯥ, ꯌꯥꯔꯦꯗ, ꯈꯠꯅꯔꯅꯣꯕ꯫ ꯀꯔꯤ ꯍꯥꯏꯕ? ꯃꯁꯤꯒꯤ ꯅꯨꯄꯤꯁꯤ ꯉꯁꯤꯗꯤ ꯃꯆꯤꯜ ꯊꯨꯒꯥꯏꯒꯦꯍꯦ ꯃꯁꯦ꯫ ꯃꯤ ꯎꯁꯤꯠꯇꯕ ꯁꯥꯗꯅ꯫ ꯅꯪ ꯑꯩ ꯑꯁꯨꯛ ꯌꯥꯝ ꯀꯤꯗ꯭ꯔꯤꯁꯤ ꯀꯩꯒꯤꯅꯣ? ꯍꯥ? ꯅꯃꯥ ꯅꯄꯥꯅ ꯇꯥꯛꯄꯤ ꯇꯝꯕꯤꯗꯕꯤꯁꯤꯗꯤ꯫ ꯑꯩꯉꯣꯟꯗ ꯍꯦꯛ ꯐꯨꯔꯛꯑꯕ, ꯅꯪꯒꯤ ꯆꯥꯛ ꯍꯥꯞꯇ꯭ꯔꯦ ꯈꯪꯉꯨ꯫ ꯑꯗꯨꯒ ꯏꯆꯥ ꯑꯍꯨꯝꯁꯦ ꯄꯨꯔꯒ ꯏꯄꯥꯝꯗ ꯍꯟꯈꯤꯗꯧꯅꯤ꯫ ꯑꯗꯨ ꯑꯣꯏꯔꯕꯗꯤ ꯅꯊꯤꯕꯣꯡꯗꯣ ꯀꯅꯥꯅ ꯄꯨꯁꯤꯜꯂꯛꯑꯒ ꯆꯥꯒꯦꯗꯣ ꯌꯦꯡꯉꯣ꯫ ꯀꯔꯤ? ꯆꯥꯛ ꯍꯥꯞꯄꯣꯏꯕ? ꯑꯗꯨꯗꯤ ꯕꯦꯔꯥꯅꯤꯍꯦ꯫ ꯑꯗꯣ ꯅꯨꯄꯤ ꯅꯪꯀꯣ, ꯑꯩꯅ ꯀꯩꯗꯧꯔꯨꯕꯅꯣꯅ ꯏꯇꯨ ꯐꯨꯔꯒ ꯃꯤꯅ ꯅꯣꯛꯅꯈꯤꯅꯕꯅꯦꯅ ꯐꯨꯕꯤꯗꯕꯅꯤꯀꯣ꯫ ꯀꯅꯥꯒꯨꯝꯕ ꯐꯠꯇꯕ ꯅꯨꯄꯥꯒ ꯑꯣꯏꯔꯝꯂꯕꯗꯤꯕ, ꯅꯪ ꯐꯨꯕꯤꯕꯗ ꯂꯣꯏꯔꯗꯧꯕꯅꯤ ꯅꯪ꯫ ꯑꯩ ꯑꯣꯏꯕꯒꯤ ꯅꯪ ꯐꯨꯕꯤꯗ꯭ꯔꯕꯅꯤꯍꯦ꯫ ꯇꯣꯝꯆꯥꯗꯣ ꯆꯥꯛ ꯍꯥꯞꯄꯣꯏ ꯀꯥꯏꯅ ꯂꯥꯏꯔꯦꯟꯇꯣꯝꯕꯤꯅ ꯍꯥꯏꯔꯛꯄ ꯑꯗꯨꯗ ꯐꯨꯒꯦ ꯇꯧꯔꯝꯕꯗꯒꯤ ꯐꯨꯗꯕꯤꯗ ꯇꯣꯛꯈꯤ꯫ ꯑꯗꯨꯒ ꯂꯥꯏꯔꯦꯟꯇꯣꯝꯕꯤꯁꯨ ꯃꯆꯥ ꯑꯍꯨꯝꯗꯨꯒ ꯆꯥꯛꯁꯪꯗ ꯆꯥꯛ ꯊꯣꯡꯗꯨꯅ ꯄꯨꯟꯅ ꯍꯥꯎ ꯍꯥꯎꯇꯕ ꯆꯥꯃꯤꯟꯅꯔꯝꯃꯤ꯫ ꯇꯣꯝꯆꯥꯗꯤ ꯃꯆꯥ ꯃꯇꯨ ꯃꯕꯨꯛ ꯊꯜꯂꯝꯃꯣꯏ ꯀꯥꯏꯅ ꯈꯟꯗꯕꯤꯗ ꯇꯞ ꯇꯥꯕ ꯃꯈꯩ ꯆꯥꯊꯣꯛꯂꯒ ꯐꯃꯨꯡꯗ ꯇꯨꯝꯕ ꯑꯃꯨꯛ ꯆꯪꯈ꯭ꯔꯦ꯫ ꯑꯗꯨꯕꯨ ꯂꯥꯏꯔꯦꯟꯇꯣꯝꯕꯤꯗꯤ ꯆꯥꯛ ꯇꯣꯛꯄꯒ ꯏꯃꯨꯡ ꯋꯥꯏꯔꯝ ꯂꯣꯏꯁꯤꯜꯂꯝꯂꯒ ꯃꯆꯥ ꯑꯍꯨꯝꯗꯨꯒ ꯇꯨꯝꯕ ꯐꯃꯨꯡꯗ ꯆꯪꯂꯛꯂꯕꯁꯨ, ꯂꯥꯏꯔꯦꯟꯇꯣꯝꯕꯤꯗꯤ ꯇꯨꯝꯗꯅ ꯍꯌꯦꯡꯅ ꯀꯔꯤ ꯀꯔꯥꯏꯗꯒꯤ ꯃꯆꯥꯁꯤꯡꯕꯨ ꯆꯥꯛ ꯄꯤꯖꯒꯅꯤ ꯍꯥꯏꯅ ꯋꯥꯈꯜ ꯈꯜꯂꯤ꯫ ꯍꯌꯦꯡ ꯑꯌꯨꯛ ꯐꯥꯎꯕꯒꯤꯗꯤ ꯏꯆꯥꯁꯤꯡꯁꯦ ꯄꯤꯖꯅꯕ ꯆꯦꯡ ꯈꯔꯗꯤ ꯂꯩꯔꯤ꯫ ꯑꯗꯨꯒ ꯅꯨꯃꯤꯗꯥꯡꯒꯤꯅ ꯀꯔꯥꯏꯗꯒꯤ ꯏꯆꯥꯁꯤꯡ ꯑꯁꯤ ꯆꯥꯛ ꯄꯤꯖꯒꯅꯤ? ꯏꯄꯨꯔꯣꯏꯕ ꯑꯁꯤꯅ ꯊꯕꯛ ꯁꯨꯕ ꯆꯠꯂꯕꯗꯤ ꯈꯔꯁꯨ ꯐꯒꯗꯧꯕꯅꯤ꯫ ꯊꯕꯛ ꯁꯨꯕ꯭ꯔꯥ ꯁꯨꯗ, ꯑꯉꯥꯡ ꯁꯦꯟꯅꯕ꯭ꯔꯥ ꯁꯦꯟꯅꯗ, ꯀꯔꯤꯅꯣ ꯑꯩꯅ ꯇꯧꯗꯣꯏꯁꯤꯕꯣ? ꯑꯩꯒꯤ ꯂꯨꯍꯣꯡꯕꯗ ꯍꯥꯄꯛꯄ ꯑꯋꯨꯟꯄꯣꯠꯀꯩꯁꯨ ꯑꯩꯒꯤ ꯅꯨꯄꯥꯅ ꯌꯨ ꯊꯛꯅꯕ ꯍꯨꯔꯥꯟ ꯍꯨꯔꯥꯟ ꯌꯣꯟꯕꯗ ꯈꯔ ꯂꯣꯏ꯫ ꯑꯩꯅ ꯏꯆꯥ ꯑꯍꯨꯝꯁꯤꯒꯤ ꯃꯕꯨꯛ ꯊꯟꯅꯕ ꯍꯣꯠꯅꯕꯗ ꯈꯔ ꯌꯣꯟ ꯇꯧꯗꯅ ꯍꯧꯖꯤꯛꯇꯤ ꯌꯣꯟꯅꯤꯡꯉꯥꯏ ꯑꯃꯠꯇꯁꯨ ꯂꯩꯇ꯭ꯔꯦ꯫ ꯄꯨꯟꯁꯤꯁꯦ ꯁꯨꯃꯥꯏꯅ ꯁꯨꯝ ꯋꯥꯗꯣꯏ ꯑꯣꯏꯔꯕꯗꯤ ꯏꯆꯥ ꯑꯍꯨꯝꯁꯤꯒ ꯏꯋꯥ ꯐꯠꯇꯕꯁꯤꯒ ꯄꯨꯟꯅ ꯆꯥꯛꯇ ꯍꯨ ꯍꯥꯞꯆꯤꯜꯂꯒ ꯄꯨꯟꯅ ꯆꯥꯃꯤꯟꯅꯔꯒ ꯁꯤꯈꯤꯕꯅ ꯐꯔꯗ꯭ꯔꯅꯦ? ꯍꯨꯁꯤ ꯆꯥꯔꯕꯁꯨ ꯏꯋꯥ ꯐꯠꯇꯕꯁꯤ ꯍꯥꯟꯅ ꯄꯤꯖꯔꯒ ꯍꯥꯠꯀꯗꯕꯅꯤ꯫ ꯃꯥꯅ ꯈꯞ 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 ꯆꯤꯡꯂꯒ ꯁꯤꯕꯗꯣ ꯃꯤꯠ ꯄꯦꯟꯅ ꯌꯦꯡꯂꯒ ꯑꯩꯁꯨ ꯏꯆꯥ ꯑꯍꯨꯝꯁꯤꯒ ꯄꯨꯟꯅ ꯍꯦꯛ ꯁꯤꯃꯤꯟꯅꯈꯤꯕ꯫" ꯂꯥꯏꯔꯦꯟ ꯇꯣꯝꯕꯤꯅ ꯋꯥꯍꯩꯗꯣ ꯍꯥꯏꯕ ꯂꯣꯏꯕꯒ ꯃꯄꯨꯔꯣꯏꯕ ꯇꯣꯝꯆꯥꯗꯣ ꯃꯥꯒꯤ ꯐꯃꯨꯡꯗ ꯐꯤꯔꯤꯡ ꯐꯤꯔꯤꯡ ꯀꯥꯎꯗꯨꯅ ꯂꯥꯏꯔꯦꯟ ꯇꯣꯝꯕꯤ ꯀꯧꯕꯒꯨꯝꯅ ꯇꯥꯔꯝꯃꯤ꯫ ꯃꯗꯨ ꯇꯥꯕꯗ ꯂꯥꯏꯔꯦꯟ ꯇꯣꯝꯕꯤꯅ ꯆꯦꯟꯁꯤꯟꯗꯨꯅ ꯌꯦꯡꯂꯨꯕꯗꯗꯤ ꯇꯣꯝꯆꯥ ꯐꯃꯨꯡꯗ ꯐꯤꯔꯤꯡ ꯐꯤꯔꯤꯡ ꯀꯥꯎꯗꯨꯅ ꯃꯉꯥꯛꯅꯗꯨꯅ ꯂꯩꯔꯝꯃꯤ꯫ "ꯀꯩꯗꯧꯔꯒꯦ ꯃꯣꯏ ꯃꯄꯥ? ꯃꯤꯠꯇꯣ ꯑꯃꯨꯛꯇ ꯄꯥꯡꯉꯣ꯫ ꯑꯁ, ꯀꯃꯥꯏ ꯇꯧꯅꯤ ꯁꯤꯗꯤ? ꯑꯁ, ꯍꯨ ꯄꯤꯖꯗ꯭ꯔꯤꯉꯩꯁꯤꯗ ꯏꯄꯨꯔꯣꯏꯕꯁꯦ ꯁꯤꯕꯅ ꯍꯥꯟꯗꯧꯔꯕ꯭ꯔꯥ ꯇꯧꯔꯤꯁꯤꯕꯣ? ꯃꯣꯏ ꯃꯄꯥ, ꯃꯤꯠ ꯄꯥꯡꯉꯣ꯫ ꯑꯁ, ꯃꯁꯤ ꯇꯥꯟꯖꯥ ꯆꯥꯔꯤꯉꯩꯁꯤꯗ ꯈꯨꯄꯥꯛꯁꯤꯅ ꯑꯝꯇ ꯊꯥꯎꯒꯦꯗ ꯃꯁꯤ꯫ ꯑꯁꯨꯛ ꯐꯠꯇꯕ ꯏꯄꯨꯔꯣꯏꯕꯁꯤꯕꯨ꯫ ꯐꯨꯔꯁꯨ ꯂꯥꯏꯅ ꯑꯩꯉꯣꯟꯗ ꯀꯩꯁꯨ ꯁꯥꯎꯔꯣꯏꯗ꯫ ꯑꯗꯨꯗꯤ, ꯈꯪꯕ꯭ꯔꯍꯦ? ꯁꯨꯅꯤꯡꯗꯕ, ꯃꯇꯨ ꯃꯆꯥ ꯅꯨꯡꯁꯤꯕ ꯈꯪꯗꯕꯁꯤꯗꯤ꯫" ꯂꯥꯏꯔꯦꯟ ꯇꯣꯝꯕꯤꯅ ꯊꯥꯕ ꯈꯨꯄꯥꯛ ꯑꯗꯨꯗ ꯇꯣꯝꯆꯥ ꯃꯤꯠ ꯈꯪꯁꯤꯡ ꯁꯤꯡꯗꯨꯅ, ꯃꯤꯀꯞ ꯈꯪꯊꯣꯛ ꯊꯣꯛꯂꯛꯇꯨꯅ, ꯏꯄꯥ ꯄꯥꯈꯠꯅ ꯀꯣꯏꯌꯦꯡ ꯀꯣꯏꯌꯦꯡ ꯌꯦꯡꯂꯝꯃꯤ꯫ "ꯏꯁ, ꯑꯩ ꯁꯤꯔꯕꯣ ꯍꯤꯡꯂꯤꯕ꯭ꯔꯣ? ꯅꯨꯄꯤ, ꯅꯨꯄꯤ, ꯑꯩ ꯁꯤꯕ꯭ꯔꯥ ꯑꯃꯨꯛꯇ ꯌꯦꯡꯉꯨꯁꯦ꯫ ꯃꯤꯍꯨꯟꯒ ꯆꯣꯡꯂꯤꯕ꯭ꯔꯥ ꯑꯃꯨꯛꯇ ꯌꯦꯡꯉꯨ꯫ ꯏꯁ꯫" "ꯑꯣ, ꯁꯤꯗꯤꯌꯦ, ꯁꯤꯗꯤꯌꯦ꯫ ꯀꯔꯤ ꯇꯧꯔꯒꯦ ꯐꯃꯨꯡꯁꯤꯗ ꯐꯤꯔꯤꯡ ꯐꯤꯔꯤꯡ ꯀꯥꯎꯔꯤꯕꯗꯨꯕꯣ?" "ꯍꯥ? ꯑꯩ ꯁꯤꯗꯦ ꯍꯥꯏꯕ? ꯑꯗꯨꯗꯤ ꯍꯧꯖꯤꯛꯀꯤꯗꯨ ꯃꯪ ꯇꯥꯔꯦꯅꯦ꯫" "ꯃꯪꯗ ꯀꯔꯤ ꯑꯃꯨꯛ ꯇꯧꯔꯝꯃꯤꯅꯣ? ꯃꯤꯒꯤ ꯆꯥꯛ ꯁꯔꯨꯛ ꯃꯨꯜꯂꯒ ꯆꯥꯔꯨꯕꯒꯤ ꯃꯤꯌꯥꯝ ꯆꯪꯗꯅ ꯐꯨꯔꯝꯃꯤꯔꯣ? ꯅꯠꯇ꯭ꯔꯒ ꯊꯕꯛ ꯁꯨꯔꯝꯕꯒꯤ ꯃꯉꯥꯛꯅꯔꯤꯔꯣ?" "ꯅꯠꯇꯦꯍꯦ꯫ ꯃꯪꯗ ꯑꯩꯅ ꯅꯨꯡꯉꯥꯏꯅ ꯅꯈꯣꯛꯇꯨꯅ ꯇꯨꯝꯂꯤꯉꯩꯗ ꯂꯥꯏꯔ ꯃꯤꯔ ꯈꯪꯗꯕ ꯅꯨꯄꯤ ꯑꯃ ꯆꯪꯂꯛꯂꯒ ꯑꯩꯒꯤ ꯈꯣꯡ ꯈꯨꯠ ꯄꯨꯟꯁꯤꯜꯂꯒ ꯌꯥ ꯐꯥꯛꯇꯣꯛꯂꯒ ꯍꯨ ꯃꯌꯥꯝ ꯑꯃ ꯍꯩꯖꯤꯜꯂꯛꯏꯕꯅꯤꯅꯦ꯫ ꯑꯗꯨꯗꯩ ꯑꯩꯗꯣ ꯏ ꯑꯣꯗꯅ ꯐꯤꯔꯤꯡ ꯐꯤꯔꯤꯡ ꯀꯥꯎꯗꯅ ꯁꯤꯒꯦ ꯇꯧꯕꯩ ꯋꯥꯅꯤ꯫ ꯅꯨꯄꯤꯗꯣ ꯅꯪꯁꯨ ꯈꯔ ꯈꯔ ꯃꯥꯜꯂꯦ꯫ ꯑꯗꯨꯒ ꯑꯩꯅ ꯐꯤꯔꯤꯡ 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 ꯀꯥꯎꯔꯤꯉꯩꯗꯨꯗ ꯅꯪ ꯂꯥꯛꯑꯒ ꯑꯩꯒꯤ ꯃꯥꯏꯗ ꯁꯨꯝꯁꯤꯠꯅ ꯀꯜꯂꯒ ꯍꯧꯗꯣꯔꯛꯄꯗꯒꯤ ꯑꯩ ꯍꯧꯖꯤꯛ ꯋꯥꯈꯜ ꯇꯥꯔꯤꯁꯤꯅꯤ꯫" "ꯑꯁ, ꯃꯪ ꯅꯠꯇꯕꯤ ꯇꯥꯏꯕꯪꯗ ꯍꯦꯛ ꯑꯣꯏꯔꯝꯃꯗꯤ ꯐꯒꯗꯕꯅꯤ꯫" "ꯍꯥ? ꯀꯔꯤ ꯍꯥꯏꯕ ꯅꯨꯄꯤ?" "ꯑꯣ, ꯀꯩꯁꯨ ꯍꯥꯏꯗꯤꯌꯦ꯫ ꯃꯀꯨ ꯃꯪꯅꯤ, ꯀꯩꯁꯨ ꯇꯧꯔꯣꯏ꯫ ꯑꯃꯨꯛ ꯇꯨꯝꯕꯤꯔꯣ ꯍꯥꯏꯒꯦ ꯇꯧꯕꯅꯤ꯫" "ꯑꯩꯕꯨ ꯑꯃꯨꯛ ꯇꯨꯝꯈꯤꯒꯗ꯭ꯔꯅꯦ? ꯂꯥꯏꯔꯦꯟꯇꯣꯝꯕꯤ, ꯑꯩ ꯇꯨꯝꯒꯦ꯫ ꯅꯪ ꯑꯩꯒꯤ ꯏꯅꯥꯛꯇ ꯐꯝꯂꯒ ꯍꯨꯃꯥꯏ ꯈꯔ ꯍꯨꯝꯃꯛꯀꯦꯔꯥ?" "ꯅꯣꯏ ꯅꯃꯥꯗꯣ ꯀꯧꯔꯒꯅꯦ ꯍꯨꯃꯥꯏꯗꯣ ꯍꯨꯝꯍꯜꯂꯣ, ꯑꯗꯨꯒ ꯇꯨꯝꯃꯣ ꯅꯪ꯫ ꯑꯗꯨꯒꯅꯦ, ꯍꯧꯖꯤꯛꯀꯤ ꯅꯪꯒꯤ ꯃꯪꯗꯨꯗ ꯅꯌꯥ ꯐꯥꯛꯇꯣꯛꯂꯒ ꯍꯨ ꯄꯤꯖꯕ ꯅꯨꯄꯤꯗꯣ, ꯀꯅꯥ ꯃꯥꯜꯂꯦ ꯍꯥꯏꯕꯗꯣ ꯃꯨꯟꯅ ꯅꯤꯡꯁꯤꯡꯉꯨ꯫ ꯑꯩ ꯃꯥꯟꯕ꯭ꯔꯥꯅ? ꯍꯟꯗꯛꯇꯤ ꯃꯪꯗ ꯅꯠꯇꯦ, ꯇꯥꯏꯕꯪꯗ ꯄꯤꯖꯒꯗꯧꯔꯤꯕꯅꯤ ꯈꯪꯉꯨ꯫" "ꯍꯥ? ꯀꯔꯤ ꯍꯥꯏꯕ ꯂꯥꯏꯔꯦꯟꯇꯣꯝꯕꯤ?" "ꯑꯁ, ꯍꯥꯏꯒꯨꯝꯗꯅ ꯍꯧꯖꯤꯛꯀꯤ ꯑꯩꯒꯤ ꯃꯪꯗ ꯑꯩꯉꯣꯟꯗ ꯍꯨ ꯄꯤꯖꯔꯝꯕ ꯅꯨꯄꯤꯗꯨ ꯑꯩꯒꯤ ꯅꯨꯄꯤ ꯂꯥꯏꯔꯦꯟꯇꯣꯝꯕꯤꯕꯨ ꯁꯨꯝ ꯃꯥꯟꯁꯤꯜꯂꯛꯑꯦꯅꯦ꯫ ꯇꯟꯗꯧꯔꯤꯗ ꯇꯨꯝꯕꯁꯦ꯫" ꯑꯁꯨꯝꯅ ꯅꯣꯡꯉꯥꯟꯕꯒ ꯂꯥꯏꯔꯦꯟꯇꯣꯝꯕꯤꯅ ꯆꯦꯡ ꯈꯔ ꯂꯩꯕꯗꯨꯅ ꯊꯣꯡꯗꯨꯅ ꯃꯆꯥ ꯑꯍꯨꯝꯒ ꯇꯣꯝꯆꯥꯒꯗ ꯃꯕꯨꯛ ꯊꯟꯅ ꯄꯤꯖꯔꯝꯂꯒ ꯅꯣꯡꯃꯒꯤ ꯆꯔꯥ ꯊꯤꯕ ꯊꯣꯛꯈꯤꯔꯝꯃꯤ꯫ ꯑꯗꯨꯒ ꯃꯆꯥꯅꯨꯄꯤꯅ ꯃꯧꯄ꯭ꯋꯥ ꯅꯤꯄꯥ ꯑꯅꯤꯗꯨ ꯁꯦꯟꯅꯗꯨꯅ ꯂꯩꯍꯧꯏ꯫ ꯑꯗꯨꯕꯨ ꯇꯣꯝꯆꯥꯗꯤ ꯆꯥꯛ ꯇꯣꯛꯄꯒ ꯂꯩꯀꯥꯏꯒꯤ ꯁꯨꯅꯤꯡꯗꯕ ꯑꯍꯜ ꯈꯔꯒ ꯂꯩꯀꯥꯏꯒꯤ ꯂꯝꯄꯥꯛ ꯃꯇꯣꯟꯗ ꯍꯧꯔꯤꯕ ꯈꯣꯡꯅꯥꯡ ꯄꯥꯝꯕꯤ ꯃꯈꯣꯡꯗ ꯈꯨꯗꯩ ꯑꯃꯃꯝꯒ ꯋꯥꯊꯤ ꯋꯥꯀꯥꯏ ꯁꯨꯅꯗꯨꯅ ꯐꯝꯍꯧꯔꯤ꯫ ꯁꯣꯝꯗꯅ ꯂꯥꯏꯔꯦꯟꯇꯣꯝꯕꯤꯅ ꯌꯨꯝꯊꯣꯡ ꯌꯨꯝꯊꯣꯡ ꯆꯪꯗꯨꯅ ꯊꯕꯛ ꯁꯨꯖꯒꯦ, ꯑꯋꯥꯃꯟ ꯆꯦꯡ ꯆꯔꯥ ꯑꯃꯈꯛꯇ ꯄꯤꯕꯤꯌꯨ ꯍꯥꯏꯕ ꯆꯪꯂꯤ꯫ ꯑꯗꯨꯕꯨ ꯃꯤꯁꯤꯡꯅꯁꯨ ꯂꯥꯏꯔꯦꯟꯇꯣꯝꯕꯤꯕꯨ ꯅꯨꯡꯁꯤꯕꯤꯔꯝꯗꯦ꯫ ꯃꯔꯝꯗꯤ ꯃꯋꯥ ꯇꯣꯝꯆꯥꯅ ꯂꯩꯀꯥꯏꯗ ꯃꯤꯋꯥ ꯉꯥꯡꯗꯨꯅ, ꯋꯥꯔꯦꯝ ꯁꯨꯗꯨꯅ, ꯊꯕꯛ ꯃꯅꯥ ꯑꯃꯠꯇ ꯁꯨꯗꯈꯩ ꯂꯩꯕꯅꯤꯅ꯫ ꯑꯗꯨꯕꯨ ꯂꯩꯀꯥꯏ ꯑꯗꯨꯗ ꯄꯨꯛꯆꯦꯜ ꯆꯥꯎꯕ ꯀꯅꯥ ꯑꯃꯅꯗꯤ ꯂꯥꯏꯔꯦꯟꯇꯣꯝꯕꯤꯕꯨ ꯊꯕꯛ ꯄꯤꯗꯨꯅ ꯊꯕꯛ ꯁꯨꯍꯜꯂꯝꯃꯤ꯫ ꯑꯗꯨꯒ ꯆꯦꯡ ꯆꯔꯥ ꯑꯃ ꯄꯤꯗꯨꯅ ꯂꯥꯏꯔꯦꯟꯇꯣꯝꯕꯤ ꯍꯔꯥꯎꯅ ꯌꯨꯝꯗ ꯍꯜꯂꯛꯂꯝꯃꯤ꯫ ꯂꯥꯏꯔꯦꯟꯇꯣꯝꯕꯤꯅ ꯌꯨꯝꯗ ꯍꯜꯂꯛꯄꯗꯨꯗ ꯃꯤꯒꯤ ꯏꯪꯈꯣꯜꯒꯤ ꯂꯩꯄꯟꯗ ꯃꯥꯏꯔꯦꯟ ꯈꯣꯡꯗ꯭ꯔꯨꯝ ꯈꯔ ꯄꯥꯟꯕꯗꯨ ꯎꯔꯝꯃꯤ꯫ "ꯉꯁꯤ ꯅꯨꯃꯤꯗꯥꯡꯒꯤ ꯆꯦꯡ ꯆꯔꯥꯗꯤ ꯂꯩꯔꯕꯀꯣ? ꯑꯗꯨꯒ ꯍꯦꯟꯖꯥꯡꯅ ꯀꯔꯤ ꯊꯣꯡꯗꯣꯏꯕ? ꯍꯦꯟꯖꯥꯡ ꯌꯥꯎꯗꯅ ꯆꯥꯛ ꯈꯛꯇ ꯊꯣꯡꯕ ꯌꯥꯕꯁꯨ ꯅꯠꯇꯦ꯫ ꯋꯥꯡꯖꯝꯒꯤ ꯏꯪꯈꯣꯜꯁꯤꯗꯤ ꯃꯥꯏꯔꯦꯟ ꯈꯣꯡꯗ꯭ꯔꯨꯝ ꯌꯥꯝ ꯄꯥꯜꯂꯤꯅꯦ꯫ ꯑꯩꯕꯨ ꯑꯃꯈꯛꯇ ꯍꯦꯛꯈꯤꯁꯤꯔꯅꯦ? ꯅꯠꯇ꯭ꯔꯒ ꯍꯥꯏꯔꯒ ꯍꯦꯛꯁꯤꯔꯥ? ꯍꯥꯏꯔꯒ ꯑꯃꯠꯇ ꯈꯥꯏꯕꯤꯌꯣꯅ ꯍꯥꯏꯔꯨꯒꯦ꯫ ꯍꯨꯔꯥꯜꯂꯒ ꯆꯥꯕꯁꯦ ꯑꯐꯕ ꯅꯠꯇꯦꯕ꯫ ꯑꯣ, ꯏꯅꯦ ꯀꯨꯟꯖꯥꯂꯩ꯫ ꯀꯅꯥꯝꯇ ꯂꯩꯇꯖꯥꯠꯂꯅꯦ? ꯏꯅꯦ! ꯏꯅꯦ ꯀꯨꯟꯖꯥꯂꯩ! ꯀꯨꯟꯖꯥꯂꯩ ꯀꯧꯕ ꯑꯍꯟꯗꯨꯅ, "ꯀꯅꯥꯅꯣ? ꯀꯔꯤ ꯍꯥꯏꯒꯦ ꯍꯥꯏꯕꯅꯣ? ꯅꯪꯗꯤ ꯌꯥꯝ ꯂꯥꯏꯔꯕ ꯂꯥꯏꯔꯦꯟꯇꯣꯝꯕꯤ ꯅꯠꯇ꯭ꯔꯅꯦ?" "ꯃꯥꯅꯦ ꯏꯅꯦ, ꯑꯩ ꯂꯥꯏꯔꯦꯟꯇꯣꯝꯕꯤꯅꯦ꯫ ꯏꯅꯦꯍꯣꯏꯒꯤ ꯂꯩꯄꯟꯗ ꯄꯥꯜꯂꯤꯕ ꯃꯥꯏꯔꯦꯟ ꯈꯣꯡꯗ꯭ꯔꯨꯝ ꯃꯌꯥꯝꯁꯦ ꯎꯕꯗ ꯑꯩꯗꯣ ꯑꯃꯈꯛꯇꯪ ꯏꯅꯦꯗꯒꯤ ꯆꯥꯅꯕ ꯍꯦꯛꯄꯤꯌꯣꯅ ꯏꯅꯦꯗ ꯍꯥꯏꯒꯦꯅ ꯆꯪꯉꯛꯏꯅꯦ꯫" "ꯀꯔꯤ ꯍꯥꯏꯕ? ꯑꯩꯒꯤ ꯏꯪꯈꯣꯜꯗ ꯑꯁꯨꯛ ꯋꯥꯅ ꯑꯩꯅ ꯊꯥꯖꯔꯤꯕ ꯍꯦꯟꯖꯥꯡꯁꯤꯕꯨ ꯍꯦꯛꯀꯦ ꯆꯥꯒꯦꯕ?" "ꯍꯣꯏ ꯏꯅꯦ, ꯑꯩꯒꯤ ꯄꯥꯜꯂꯀꯥꯟꯗ ꯑꯃꯨꯛ ꯁꯤꯡꯖꯔꯛꯀꯦ ꯏꯅꯦ꯫" "ꯇꯥꯅꯤꯡꯗꯦ ꯍꯩ꯫ ꯌꯥꯝ ꯊꯨꯅ ꯅꯌꯨꯝꯗ ꯆꯠꯈ꯭ꯔꯣ ꯆꯠꯂꯨ꯫ ꯅꯊꯤꯕꯣꯡꯗꯣ ꯆꯥꯅꯤꯡꯂꯗꯤ ꯊꯥꯔꯒ ꯆꯥꯎ ꯌꯥꯗ꯭ꯔꯣ? ꯃꯤꯉꯣꯟꯗꯒꯤ ꯅꯤꯔꯒ ꯆꯥꯅꯦꯅ ꯈꯜꯂꯤꯕꯗꯨꯕꯨ ꯏꯀꯥꯏꯗ꯭ꯔꯣ ꯍꯥ? ꯅꯋꯥ ꯐꯪꯉꯤ ꯁꯨꯅꯤꯡꯗꯦ꯫ ꯃꯤꯋꯥ ꯉꯥꯡꯗꯅ ꯋꯥꯊꯤ ꯇꯧꯗꯨꯅ ꯑꯗꯨꯝ ꯂꯩ꯫ ꯅꯪ ꯐꯪꯉꯦ ꯂꯦꯝꯅ ꯆꯥꯒꯦ ꯄꯤꯌꯣꯒ ꯇꯧꯗꯅ꯫ ꯅꯠꯇꯦ, ꯅꯇꯩ ꯅꯅꯥꯎꯒꯤ ꯃꯥꯏꯗꯨꯕꯨ ꯀꯔꯥꯏꯗ ꯄꯥꯟꯒꯦ? ꯃꯅꯤꯡꯗ ꯄꯥꯟꯕ꯭ꯔꯣ ꯍꯥ? ꯌꯥꯔꯣꯏ, ꯌꯥꯔꯣꯏ, ꯆꯠꯈ꯭ꯔꯣ ꯌꯥꯝ ꯊꯨꯅ꯫ ꯁꯛꯇꯥꯁꯤꯒ ꯂꯦꯝꯅ ꯆꯥꯒꯦ ꯀꯥꯏꯅ꯫" ꯂꯥꯏꯔꯦꯟꯇꯣꯝꯕꯤ ꯌꯥꯝ ꯏꯀꯥꯏꯅ ꯃꯄꯤ ꯃꯔꯥ ꯆꯦꯟꯗꯨꯅ ꯌꯨꯝꯗ ꯍꯟꯈꯤꯔꯝꯃꯤ꯫ ꯑꯗꯨꯕꯨ ꯀꯨꯟꯖꯥꯂꯩꯒꯤ ꯏꯪꯈꯣꯜꯗ ꯄꯥꯜꯂꯤꯕ ꯃꯥꯏꯔꯦꯜ ꯈꯣꯡꯗ꯭ꯔꯨꯝꯁꯤꯡꯗꯨꯗꯤ ꯅꯣꯡꯉꯥꯜꯂꯛꯄꯗ ꯃꯁꯛ ꯈꯪꯗꯕ ꯊꯪꯅꯕ ꯈꯨꯟꯒꯤ ꯍꯨꯔꯥꯟꯕ ꯈꯔꯅ ꯁꯤꯠ ꯅꯥꯟꯅ ꯍꯨꯔꯥꯟꯈꯤꯔꯝꯃꯤ꯫ ꯃꯗꯨ ꯎꯕꯗ ꯀꯨꯟꯖꯥꯂꯩ ꯃꯩ ꯍꯧꯅ ꯁꯥꯎꯗꯨꯅ ꯂꯥꯏꯔꯦꯟꯇꯣꯝꯕꯤꯗ ꯇꯥꯏꯅꯔꯝꯃꯤ꯫ ꯂꯥꯏꯔꯦꯟꯇꯣꯝꯕꯤꯅ ꯐꯅ ꯃꯥꯅ ꯍꯨꯔꯥꯟꯗꯦ ꯍꯥꯏꯖꯔꯕꯁꯨ ꯀꯨꯟꯖꯥꯂꯩꯅ ꯈꯨꯟ ꯇꯥꯛꯇꯨꯅ ꯂꯥꯏꯔꯦꯟꯇꯣꯝꯕꯤꯕꯨ ꯈꯨꯟꯗ ꯍꯨꯔꯥꯟꯕꯒꯤ ꯀꯧꯈꯠꯂꯝꯃꯤ꯫ ꯂꯩꯀꯥꯏꯒꯤ ꯑꯍꯜꯁꯤꯡꯅꯁꯨ ꯇꯣꯝꯆꯥ ꯅꯨꯡꯁꯤꯗꯕ ꯂꯥꯏꯔꯦꯟꯇꯣꯝꯕꯤꯅ ꯂꯥꯏꯔꯕꯤ ꯑꯣꯏꯔꯝꯕꯅ ꯀꯨꯟꯖꯥꯂꯩꯒꯤ ꯃꯤꯆꯪ ꯉꯥꯛꯇ ꯆꯪꯈꯤꯔꯝꯃꯤ꯫ ꯑꯗꯨꯅ ꯂꯥꯏꯔꯦꯟꯇꯣꯝꯕꯤ ꯍꯨꯔꯥꯟꯕꯤ ꯍꯥꯏꯕꯗꯣ ꯇꯥꯔꯝꯃꯤ꯫ ꯌꯨꯝꯗ ꯍꯜꯂꯛꯑꯒꯅ ꯇꯣꯝꯆꯥꯅ ꯑꯃꯨꯛ ꯂꯥꯏꯔꯦꯟꯇꯣꯝꯕꯤꯗ ꯍꯨꯔꯥꯜꯂꯤ ꯍꯥꯏꯅ ꯌꯥꯝ ꯊꯤꯅ ꯐꯨꯕꯤꯔꯝꯃꯤ꯫ ꯑꯗꯨꯒ ꯉꯁꯤꯗꯤ ꯂꯥꯏꯔꯦꯟꯇꯣꯝꯕꯤ ꯋꯥꯃꯟꯕꯒ ꯏꯀꯥꯏꯕꯒꯅ ꯃꯁꯥ ꯃꯊꯟꯇ ꯁꯤꯖꯔꯒꯦ ꯍꯥꯏꯅ ꯆꯥꯛꯁꯪꯗꯒꯤ ꯊꯥꯡ ꯃꯆꯥ ꯑꯗꯨ ꯂꯧꯊꯣꯛꯇꯨꯅ ꯊꯤꯟꯗꯨꯅ ꯁꯤꯖꯔꯒꯦ ꯇꯧꯔꯝꯃꯤ꯫ ꯑꯗꯨꯕꯨ ꯃꯆꯥ ꯑꯍꯨꯝ ꯑꯗꯨꯅ ꯏꯃꯥ ꯍꯥꯏꯅ ꯀꯞꯄꯗꯨ ꯎꯕꯗ ꯂꯥꯏꯔꯦꯟꯇꯣꯝꯕꯤ ꯁꯤꯕ ꯉꯝꯗꯅ ꯃꯆꯥ ꯑꯍꯨꯝꯗꯨ ꯀꯣꯟꯗꯨꯅ ꯄꯦꯟꯅ ꯀꯞꯂꯝꯃꯤ꯫ ꯑꯗꯨꯅ ꯅꯨꯃꯤꯠꯁꯤꯗꯒꯤ ꯂꯥꯏꯔꯦꯟꯇꯣꯝꯕꯤ ꯃꯆꯥ ꯑꯍꯨꯝꯒꯤ ꯈꯜꯂꯒ ꯂꯩꯀꯥꯏꯒꯤ ꯃꯤꯅꯣꯛ ꯃꯩꯁꯥ, ꯑꯋꯥ ꯑꯅꯥ ꯀꯌꯥ ꯃꯥꯌꯣꯛꯅꯗꯨꯅ ꯄꯥꯠꯇ ꯉꯥ ꯐꯥꯕ, ꯊꯔꯣꯏ ꯀꯣꯡꯒ꯭ꯔꯦꯡ ꯈꯨꯟꯕ, ꯑꯗꯨꯒ ꯀꯩꯊꯦꯜꯗ ꯑꯃꯨꯛ ꯌꯣꯟꯕ, ꯆꯤꯡꯗ ꯀꯥꯗꯨꯅ ꯁꯤꯡ ꯆꯟꯕ, ꯏ ꯐꯥꯟꯕ, ꯁꯨꯝꯆꯤꯠ ꯌꯥꯟꯕ, ꯑꯗꯨꯒ ꯀꯩꯊꯦꯜꯗ ꯑꯃꯨꯛ ꯌꯣꯟꯕ ꯇꯧꯗꯨꯅ ꯃꯆꯥ ꯑꯍꯨꯝ ꯑꯗꯣ ꯌꯥꯝꯅ ꯋꯥꯅ ꯆꯥꯎꯅꯅꯕ ꯌꯣꯛꯂꯛꯂꯝꯃꯤ꯫ ꯑꯁꯨꯝꯅ ꯆꯍꯤ ꯈꯔꯒꯤ ꯃꯇꯨꯡꯗꯗꯤ ꯃꯆꯥꯅꯨꯄꯤ ꯑꯗꯨ ꯂꯩꯁꯥꯕꯤ ꯐꯥꯔꯦ꯫ ꯃꯆꯥꯅꯨꯄꯥ ꯑꯅꯤꯁꯨ ꯄꯥꯈꯪ ꯐꯥꯔꯦ꯫ ꯑꯗꯨꯅ ꯃꯆꯥꯁꯤꯡꯅ ꯊꯕꯛ ꯁꯨꯗꯨꯅ ꯐꯤ ꯁꯥꯗꯨꯅ ꯃꯃꯥꯕꯨ ꯑꯃꯨꯛ ꯅꯨꯡꯉꯥꯏꯅ ꯊꯝꯕ ꯍꯧꯔꯛꯂꯝꯃꯤ꯫ ꯑꯗꯨꯒ ꯃꯄꯥ ꯇꯣꯝꯆꯥꯗꯤ ꯍꯧꯖꯤꯛꯁꯨ ꯁꯨꯅꯤꯡꯗꯕ, ꯑꯍꯥꯎꯕ ꯆꯥꯅꯤꯡꯕ, ꯃꯤꯋꯥ ꯉꯥꯡꯕꯗꯤ ꯍꯜꯂꯝꯗ꯭ꯔꯤ꯫ "ꯏꯆꯥ ꯆꯥꯎꯔꯛꯄꯁꯤꯗꯤ ꯅꯨꯡꯉꯥꯏꯔꯦꯍꯦ꯫ ꯃꯄꯥ ꯂꯧꯗꯨꯅ ꯃꯔꯝꯅ ꯃꯣꯛꯏꯕ, ꯁꯨꯕ ꯅꯣꯝꯕꯅ ꯀꯜꯂꯤꯕ, ꯏꯆꯥꯅꯨꯄꯤ ꯈꯛꯇꯅꯤ ꯃꯃꯥ ꯂꯧꯗꯅ ꯑꯩꯒ ꯍꯦꯛ ꯍꯦꯛ ꯈꯠꯅꯔꯤꯁꯦ꯫ ꯃꯁꯤꯗ ꯃꯋꯥ ꯅꯥꯏꯈ꯭ꯔꯗꯤ ꯈꯔ ꯐꯗꯧꯅꯤ꯫ ꯂꯥꯏꯔꯦꯟꯇꯣꯝꯕꯤ, ꯅꯣꯏꯕꯨ ꯆꯥꯛꯀ ꯂꯣꯏꯗ꯭ꯔꯤꯕ꯭ꯔꯣ? ꯂꯣꯏꯔꯕꯗꯤ ꯆꯥꯊꯣꯛꯂꯁꯤꯅꯦ, ꯑꯩ ꯊꯕꯛ ꯆꯠꯀꯗꯕꯅꯤꯅꯦ꯫ ꯃꯅꯝꯁꯤꯗꯤ ꯁꯣꯏꯕꯨꯝꯒ ꯉꯀ꯭ꯔꯥꯒ ꯊꯣꯡꯕ ꯃꯅꯝꯅꯤꯅꯦ꯫ ꯑꯩꯈꯣꯏꯒꯤ ꯍꯦꯟꯖꯥꯡ ꯁꯣꯏꯗꯅ ꯑꯣꯏꯔꯝꯒꯅꯤ꯫ ꯁꯤ ꯌꯧꯔꯕꯗꯤ ꯆꯥꯛꯁꯪꯗ ꯍꯦꯛꯇ ꯆꯪꯂꯒꯦꯗ꯫ ꯂꯥꯏꯔꯦꯟꯇꯣꯝꯕꯤ, ꯂꯥꯏꯔꯦꯟꯇꯣꯝꯕꯤ, ꯆꯥꯛ ꯊꯤꯔꯕ꯭ꯔꯣ? ꯆꯥꯔꯁꯤꯅꯦ꯫ ꯑꯗꯣ ꯑꯩꯒꯤꯗꯤ ꯍꯦꯟꯖꯥꯡꯗꯣ ꯃꯇꯣꯡ ꯃꯔꯛꯇ ꯉꯀ꯭ꯔꯥ ꯃꯀꯣꯛ ꯑꯆꯧꯕꯗꯨꯁꯨ ꯍꯥꯄꯛꯎꯀꯣ꯫ ꯏꯕꯦꯝꯃ, ꯅꯃꯥꯗꯤ ꯀꯥꯏ ꯆꯠꯈ꯭ꯔꯦ? ꯑꯗꯨꯒ ꯀꯔꯤ ꯍꯦꯟꯖꯥꯡꯅꯣ ꯅꯪꯅ ꯇꯛꯈꯥꯏꯔꯤꯗꯣ? ꯍꯥ? ꯉꯀꯥꯒ ꯂꯣꯏ ꯇꯣꯏꯔꯅꯤꯅꯦ꯫ ꯀꯥꯏꯗꯤ ꯉꯥꯅꯣ ꯄꯥꯕꯅ ꯍꯥꯏꯗꯨꯕꯣ? ꯑꯩꯅ ꯇꯛꯈꯥꯏꯔꯤꯁꯤꯗꯤ ꯍꯋꯥꯏ ꯃꯨꯟꯗꯕꯅꯦ꯫ ꯍꯥ? ꯀꯔꯤ ꯍꯥꯏꯕ? ꯍꯋꯥꯏ ꯃꯨꯟꯗꯕꯅꯦ ꯍꯥꯏꯕ? ꯑꯗꯨꯗꯤ ꯁꯣꯏꯕꯨꯝꯒ ꯉꯀ꯭ꯔꯥꯒ ꯊꯣꯡꯕꯒꯤ ꯃꯅꯝꯁꯤꯗꯤ ꯀꯅꯥꯒꯤ ꯑꯣꯏꯔꯤꯕ? ꯑꯗꯨꯗꯤ ꯊꯪꯅꯕꯒꯤ ꯍꯦꯟꯖꯥꯡ ꯃꯅꯝ ꯑꯣꯏꯔꯝꯒꯅꯤ꯫ ꯑꯩꯈꯣꯏꯒꯤꯗꯤ ꯍꯋꯥꯏꯅꯦ꯫ ꯑꯁ, ꯑꯁ, ꯑꯗꯨꯗꯤ ꯊꯪꯅꯕꯒꯤꯅ ꯁꯣꯏꯕꯨꯝꯒ ꯉꯀ꯭ꯔꯥꯒ ꯊꯣꯡꯂꯗꯤ ꯑꯩꯈꯣꯏꯒꯤꯁꯨ ꯄꯣꯔꯣꯡꯒ ꯍꯋꯥꯏ ꯊ꯭ꯔꯥꯛꯀ ꯊꯣꯡꯕꯗꯤ ꯅꯃꯥ ꯇꯧꯕ꯭ꯔꯣ, ꯍꯥ? ꯃꯁꯤ ꯑꯄꯣꯛꯄ ꯏꯄꯥꯒ ꯑꯣꯏꯔꯝꯗ꯭ꯔꯗꯤꯅꯦ, ꯆꯩꯒꯞꯁꯤꯅ ꯆꯞꯄꯒ ꯈꯥꯕꯩꯁꯤꯅ ꯃꯀꯣꯛꯁꯤꯗ ꯌꯩꯒꯗꯕꯅꯤꯍꯦ꯫ ꯑꯣ, ꯄꯣꯔꯣꯡꯒ ꯍꯋꯥꯏ ꯊꯔꯥꯛꯀ ꯊꯣꯡꯕ ꯆꯥꯅꯤꯡꯂꯕꯗꯤ ꯄꯥꯕꯅ ꯂꯩꯔꯒ ꯑꯣꯏꯅ ꯄꯨꯁꯤꯟꯕꯤꯔꯛꯑꯣ꯫ ꯅꯆꯥꯅ ꯍꯥꯎꯅ ꯊꯣꯡꯖꯔꯛꯀꯦ꯫ ꯀꯔꯤ? ꯑꯍꯜ ꯑꯣꯏꯔꯕ, ꯁꯨꯕ ꯅꯣꯝꯕ ꯉꯝꯗ꯭ꯔꯕ ꯅꯄꯥ ꯑꯩꯅ ꯀꯗꯥꯏꯗꯒꯤ ꯄꯣꯔꯣꯡꯒ ꯍꯋꯥꯏ ꯊꯔꯥꯛꯀ ꯄꯨꯔꯛꯀꯗꯧꯔꯤꯕ? ꯍꯧꯖꯤꯛꯇꯤ ꯅꯣꯏ ꯆꯥꯎꯔꯦ, ꯄꯥꯈꯪ ꯂꯩꯁꯥꯕꯤ ꯐꯥꯔꯦ꯫ ꯑꯗꯨꯅ ꯅꯣꯏꯅ ꯑꯣꯏꯅ ꯑꯍꯥꯎ ꯑꯍꯥꯎꯕ ꯄꯨꯔꯛꯂꯒ ꯅꯄꯥ ꯑꯩꯅ ꯈꯣꯡꯒꯥꯏ ꯆꯠꯂꯒ ꯆꯥꯗꯧꯕꯅꯤꯅꯦ꯫ ꯑꯗꯨꯒꯤ ꯋꯥꯗꯨꯗꯤ ꯏꯃꯥꯅ ꯍꯥꯏꯔꯒ ꯈꯔ ꯄꯛꯆꯒꯅꯤ꯫ ꯄꯥꯕꯅ ꯍꯥꯏꯕꯗꯤ ꯁꯨꯡ ꯄꯛ ꯄꯛꯇ꯭ꯔꯦ꯫ ꯑꯗꯨꯒ ꯉꯥ ꯊꯣꯡꯂꯁꯨ ꯏꯃꯥꯗ ꯃꯇꯣꯡ ꯄꯤꯖꯒꯅꯤ, ꯄꯥꯕꯅ ꯃꯔꯨ ꯆꯥꯗꯧꯕ꯫ ꯀꯌꯥꯗ ꯃꯄꯥ ꯑꯩꯉꯣꯟꯗ ꯃꯤ ꯎꯁꯤꯠꯇ꯭ꯔꯤꯕꯅꯣꯅꯦ ꯁꯦ? ꯅꯪꯗ ꯅꯋꯥ ꯅꯥꯏꯈ꯭ꯔꯣꯅꯦꯍꯦ꯫ ꯅꯁꯛꯇꯣ ꯌꯦꯡꯅꯤꯡꯗ꯭ꯔꯦꯅꯦ꯫ ꯅꯋꯥ ꯅꯥꯏꯔꯁꯨ ꯑꯐꯕ ꯅꯋꯥꯗꯤ ꯐꯪꯉꯣꯏ꯫ ꯃꯁꯛ ꯊꯤꯕ, ꯅꯤꯁꯥ ꯆꯥꯕ ꯐꯪꯒꯅꯤ꯫ ꯄꯥꯕꯒꯨꯝꯕ ꯁꯨꯅꯤꯡꯗꯕ, ꯃꯇꯨꯅ ꯋꯥꯅ ꯊꯕꯛ ꯁꯨꯔꯒ ꯐꯝꯖꯥ ꯆꯥꯔꯒ ꯍꯤꯡꯕ ꯅꯨꯄꯥ ꯐꯪꯗꯣꯏ ꯁꯔꯨꯛꯄꯨꯗꯤ, ꯃꯁꯛ ꯊꯤꯕ, ꯅꯤꯁꯥ ꯆꯥꯕ, ꯑꯩꯕꯨ ꯂꯨꯅ ꯇꯧꯕꯤꯒꯗꯕ ꯅꯨꯄꯥ ꯑꯣꯏꯅ ꯐꯪꯖꯒꯦ꯫ ꯄꯥꯕꯒꯨꯝꯕ ꯅꯨꯄꯥꯒ ꯑꯣꯏꯔꯝꯃꯗꯤꯅꯦ, ꯇꯨꯝꯂꯤꯉꯩꯗ ꯌꯣꯝꯄꯥꯛꯅ ꯌꯥꯜꯂꯒ ꯍꯥꯠꯀꯗꯕꯅꯦ꯫ ꯑꯗꯨꯏ ꯍꯥꯏꯇꯥꯔꯗꯤ ꯑꯩꯒꯤ ꯏꯃꯥꯁꯦ ꯌꯥꯝ ꯐꯩ꯫ ꯍꯧꯖꯤꯛ ꯐꯥꯎꯕ ꯄꯥꯕꯁꯦ ꯂꯦꯝꯅ ꯄꯤꯖꯔꯒ ꯍꯥꯠꯇꯕꯤꯗ ꯊꯝꯕꯤꯔꯝꯂꯤꯕꯁꯦ꯫" ꯃꯆꯥꯅꯨꯄꯤꯒꯤ ꯋꯥ ꯑꯗꯨꯗ ꯃꯄꯥ ꯇꯣꯝꯆꯥꯗꯣ ꯈꯨꯝꯐꯝ ꯂꯥꯛꯐꯝ ꯈꯪꯗꯈꯩ ꯁꯥꯎꯅꯤꯡꯕꯅ ꯂꯣꯏꯔꯝꯃꯤ꯫ ꯑꯗꯨꯅ ꯃꯆꯥꯅꯨꯄꯤꯗꯨ ꯐꯨꯔꯒꯦ ꯃꯇꯥꯒꯨꯝꯅ ꯃꯈꯨꯠ ꯊꯥꯡꯒꯠꯇꯨꯅ ꯆꯦꯟꯁꯤꯜꯂꯛꯂꯝꯃꯤ꯫ ꯑꯗꯨꯕꯨ ꯇꯥꯟꯖꯥ ꯑꯗꯨꯗ ꯃꯆꯥꯅꯨꯄꯥ ꯑꯅꯤ, ꯇꯣꯝꯕꯒ ꯆꯥꯎꯕꯒ ꯃꯃꯥꯒꯁꯨ ꯆꯥꯛꯁꯪꯗ ꯆꯪꯂꯛꯂꯝꯃꯤ꯫ ꯃꯗꯨꯗ ꯃꯄꯥ ꯇꯣꯝꯆꯥꯒꯤ ꯃꯈꯨꯠ ꯑꯗꯨ ꯐꯠ ꯂꯥꯎꯅ ꯊꯥꯗꯔꯒ, "ꯑꯁ, ꯀꯔꯣꯝꯗꯩꯅꯣ ꯃꯣꯏ ꯑꯍꯨꯝꯁꯤꯅ ꯑꯃꯨꯛ? ꯐꯨꯕ ꯂꯣꯏꯔꯒꯗꯁꯨ ꯂꯥꯛꯀꯦ ꯍꯥꯏꯔꯤꯅꯦ꯫ ꯃꯣꯏ ꯃꯄꯥꯒꯤꯗꯣ ꯏꯆꯥꯅꯨꯄꯤꯁꯦ ꯐꯨꯒꯦꯅ ꯆꯦꯟꯁꯤꯜꯂꯤꯕ꯭ꯔꯣ?" "ꯃꯥꯅꯦ ꯏꯃꯥ, ꯄꯥꯕꯅ ꯍꯦꯟꯖꯥꯡ ꯑꯍꯥꯎꯕ ꯊꯣꯡꯗꯦꯅ ꯑꯩꯉꯣꯟꯗ ꯐꯨꯒꯦ ꯇꯧꯔꯤꯕ꯫" "ꯏꯄꯥꯅ ꯐꯥꯒꯤ ꯇꯧꯔꯒ ꯀꯤꯔ ꯃꯥꯜꯂꯤꯅꯦ ꯅꯆꯥꯅꯨꯄꯤ ꯑꯁꯦ꯫ ꯍꯥꯏ, ꯏꯄꯥꯅ ꯐꯥꯒꯤ ꯇꯧꯕꯅꯤꯅꯦ꯫ ꯀꯗꯥꯏ ꯆꯥꯛꯇꯣ? ꯏꯄꯥ ꯊꯤꯕꯤꯒꯦ, ꯅꯪ ꯄꯣꯊꯥꯖꯔꯨꯔꯣ꯫" "ꯈꯥꯕꯩ ꯆꯩꯒꯞ ꯁꯣꯛꯄ ꯌꯥꯔꯣꯏ ꯃꯄꯥ꯫ ꯏꯔꯨꯖꯅꯤꯁꯨ ꯈꯪꯗꯕ ꯅꯪꯅ ꯆꯥꯛꯁꯪꯁꯦ ꯂꯣꯏꯅ ꯃꯥꯡꯊꯣꯛꯂꯒꯦ ꯍꯥꯏꯔꯤꯕ꯭ꯔꯣ?" "ꯏꯔꯨꯗꯤ ꯉꯁꯥꯏꯅ ꯅꯣꯏꯅ ꯇꯨꯝꯂꯤꯉꯩꯗ ꯉꯟꯅ ꯍꯧꯒꯠꯂꯒ ꯂꯨꯈ꯭ꯔꯕꯅꯤꯅꯦ ꯑꯩꯁꯦ꯫ ꯅꯣꯏꯅ ꯌꯥꯍꯧ ꯊꯦꯡꯕꯒꯤ ꯎꯍꯧꯗꯕꯩ ꯋꯥꯅꯤ꯫" ꯇꯣꯝꯕꯅ, "ꯄꯥꯕ, ꯏꯆꯦꯗꯣ ꯆꯥꯛ ꯊꯤꯍꯟꯒꯦ, ꯑꯃꯨꯛꯇ ꯊꯣꯛꯄꯤꯔꯛꯑꯣ꯫ ꯏꯆꯦ, ꯆꯥꯛꯇꯣ ꯊꯤꯕꯤꯔꯣ꯫ ꯆꯥꯎꯕ ꯏꯕꯥꯅꯤ ꯊꯕꯛ ꯆꯠꯇꯣꯏꯅꯦ, ꯊꯦꯡꯈ꯭ꯔꯅꯤ꯫" "ꯍꯣꯏ, ꯍꯣꯏ, ꯏꯆꯥꯅ ꯍꯥꯏꯔꯗꯤ ꯏꯄꯥ ꯊꯣꯛꯀꯦꯀꯣ꯫ ꯃꯄꯥ ꯑꯩ ꯂꯧꯗꯅ ꯃꯁꯥ ꯃꯎꯅ ꯐꯔꯤꯕ, ꯋꯥꯍꯩ ꯋꯥꯇꯥꯅ ꯅꯨꯡꯁꯤꯔꯤꯕ꯫ ꯍꯥꯏ ꯏꯕꯦꯝꯃ, ꯆꯥꯛꯇꯣ ꯊꯤꯔꯣꯅꯦ꯫ ꯅꯨꯄꯥ ꯅꯤꯄꯥ ꯑꯅꯤꯁꯤ ꯊꯕꯛ ꯊꯦꯡꯈ꯭ꯔꯅꯤꯅꯦ꯫ ꯑꯩꯅ ꯊꯤꯒꯦꯁꯨ ꯅꯃꯥ ꯅꯆꯥꯅ ꯍꯦꯛ ꯌꯥꯗꯦ꯫ ꯊꯤꯔꯣ, ꯊꯤꯔꯣ, ꯑꯩꯁꯨ ꯊꯕꯛ ꯆꯠꯇꯣꯏꯅꯤ꯫" ꯆꯥꯎꯕꯅ, "ꯄꯥꯕꯗꯤ ꯀꯔꯤ ꯊꯕꯛ ꯆꯠꯇꯣꯏꯕ?" "ꯍꯣ, ꯂꯩꯀꯥꯏꯒꯤ ꯈꯣꯡꯅꯥꯡ ꯃꯈꯣꯡꯗꯅꯦ, ꯂꯩꯀꯥꯏꯒꯤ ꯁꯨꯅꯤꯡꯗꯕ ꯈꯔ ꯂꯩꯗꯥꯏꯅꯦ, ꯃꯣꯏꯒ ꯋꯥꯊꯤ ꯋꯥꯔꯦꯝ ꯉꯥꯡꯅꯕ ꯆꯠꯇꯧꯔꯤꯕ꯫ ꯈꯣꯡꯅꯥꯡꯗꯨꯁꯨ ꯃꯣꯏꯅ ꯐꯝꯃꯟꯕꯗ ꯃꯁꯥꯗꯣ ꯂꯣꯏꯅ ꯀꯪꯂꯕꯗꯥꯏꯅꯦ꯫ ꯃꯣꯏꯅꯕꯨ ꯍꯦꯛ ꯐꯝꯂꯕ, ꯃꯗꯨꯒꯤ ꯃꯄꯥꯒꯤ ꯃꯁꯥꯗꯨꯃꯅꯦ ꯑꯗꯨꯝ ꯀꯪꯂꯗꯧꯅꯤ꯫" "ꯂꯥꯏꯔꯦꯟꯇꯣꯝꯕꯤ, ꯅꯪꯅ ꯀꯔꯤ ꯈꯪꯂꯗꯅ? ꯈꯣꯡꯅꯥꯡ ꯃꯁꯥꯗꯨ ꯇꯤꯟ ꯆꯥꯕꯒꯤ ꯀꯪꯕꯗꯨꯕꯣ? ꯑꯗꯨꯁꯨ ꯑꯩꯈꯣꯏꯅ ꯈꯔ ꯇꯤꯟ ꯐꯥꯔꯒ ꯍꯥꯠꯇꯣꯛꯄꯒꯤ ꯂꯣꯏꯅ ꯀꯪꯗ꯭ꯔꯤꯕꯅꯤ꯫ ꯈꯪꯗꯤ ꯈꯪꯗꯅ ꯑꯉꯥꯡ ꯃꯃꯥꯡꯁꯤꯗ ꯄꯉꯥꯡꯗ ꯉꯥꯡꯅꯤꯕ꯫" ꯀꯌꯥꯗ ꯃꯆꯤꯜ ꯊꯤꯔꯤꯕꯅꯣꯅꯦ ꯃꯣꯏ ꯃꯄꯥꯁꯦ꯫ ꯃꯁꯤꯗꯅꯦ, ꯈꯣꯡꯅꯥꯡ ꯃꯁꯥꯗꯨꯅ ꯇꯦꯛꯂꯒꯅꯦ, ꯅꯜꯂꯒ ꯁꯤꯔꯗꯤ ꯈꯔ ꯐꯗꯧꯅꯤ꯫ ꯑꯩ ꯆꯠꯂꯣ ꯑꯗ, ꯁꯛꯇꯥꯁꯤꯒ꯫ ꯑꯗꯨꯒ ꯑꯩꯗꯤ ꯁꯨꯛꯁꯤ ꯁꯤꯕꯤꯔꯣꯏ꯫ ꯆꯍꯤ 200 ꯍꯦꯟꯅ ꯄꯨꯟꯁꯤꯗꯧꯔꯤꯕꯅꯤ꯫ ꯃꯆꯥꯅꯨꯄꯤꯅ, ꯍꯣꯔꯦꯟ ꯆꯥꯛꯇ ꯍꯨ ꯍꯥꯞꯂꯒ ꯄꯤꯖꯔꯗꯤ ꯆꯍꯤ 200ꯗꯤ ꯂꯥꯏꯔꯗꯅ 70 ꯐꯥꯎꯕ ꯁꯨꯔꯣꯏꯍꯦ꯫ ꯇꯣꯝꯕꯅ, ꯌꯥꯔꯦꯗ, ꯆꯥꯛ ꯆꯥꯕꯗꯨ ꯐꯥꯎꯕꯗꯤ ꯍꯔꯥꯎ ꯍꯔꯥꯎ ꯆꯥꯃꯤꯟꯅꯁꯦ꯫ ꯏꯆꯥꯇꯅꯤ, ꯃꯄꯥ ꯑꯩ ꯂꯧꯗꯨꯅ ꯐꯖ ꯐꯖꯕ ꯋꯥ ꯉꯥꯡꯉꯤꯁꯦ꯫ ꯑꯗꯨꯗꯤ ꯆꯥꯔꯁꯤꯅꯦ, ꯍꯥ, ꯍꯥ꯫ ꯑꯁꯨꯝꯅ ꯑꯃꯨꯛ ꯆꯍꯤ ꯈꯔꯒꯤ ꯃꯇꯨꯡꯗꯗꯤ ꯂꯥꯏꯔꯦꯟꯇꯣꯝꯕꯤꯁꯨ ꯅꯨꯡꯉꯥꯏꯔꯦ, ꯃꯆꯥꯁꯤꯡꯅ ꯊꯕꯛ ꯁꯨꯕ ꯀꯟꯕ, ꯍꯣꯠꯅꯕ ꯀꯟꯕꯗꯒꯤ꯫ ꯑꯗꯨꯒ ꯌꯨꯝꯁꯨ ꯃꯆꯥꯁꯤꯡꯅ ꯑꯆꯧꯕ ꯑꯃꯁꯨ ꯁꯥꯕꯤꯔꯦ꯫ ꯃꯆꯥꯅꯨꯄꯤꯁꯨ ꯑꯐꯕ ꯅꯨꯄꯥ ꯑꯃꯗ ꯃꯌꯨꯝ ꯃꯀꯩ ꯄꯥꯟꯗꯨꯅ ꯅꯨꯡꯉꯥꯏꯅ ꯂꯩꯈ꯭ꯔꯦ꯫ ꯇꯣꯝꯕꯁꯨ ꯃꯥꯒꯤ ꯅꯨꯡꯁꯤꯅꯖꯕ ꯑꯌꯤꯡꯕꯤ ꯀꯧꯕꯤ ꯅꯨꯄꯤ ꯑꯃꯒ ꯂꯨꯍꯣꯡꯅꯕ ꯑꯍꯜ ꯂꯃꯟꯁꯤꯡꯒ ꯍꯥꯏꯅ ꯁꯤꯡꯅꯗꯨꯅ ꯂꯩꯔꯝꯃꯤ꯫ ꯑꯗꯨꯅ ꯇꯣꯝꯕꯒ ꯆꯥꯎꯕꯒ ꯃꯃꯥ ꯂꯥꯏꯔꯦꯟꯇꯣꯝꯕꯤꯒꯗꯤ ꯂꯨꯍꯣꯡꯕꯒꯤ ꯀꯣꯏꯆꯦꯟ ꯆꯦꯟꯗꯨꯅ ꯍꯣꯠꯅꯔꯝꯃꯤ꯫ ꯑꯗꯨꯕꯨ ꯇꯣꯝꯆꯥꯗꯤ ꯊꯕꯛ ꯃꯅꯥ ꯑꯃ ꯐꯥꯎꯕ ꯌꯥꯎꯗꯕꯤꯗ ꯂꯩꯀꯥꯏꯗ ꯌꯨ ꯊꯛꯆꯤꯜꯂꯒ ꯋꯥꯖꯥꯎ ꯉꯥꯡꯗꯨꯅ ꯃꯥꯅ ꯁꯦꯜ ꯂꯣꯏꯅ ꯄꯨꯊꯣꯛꯇꯨꯅ ꯂꯨꯍꯣꯡꯗꯧꯔꯤꯕꯅꯤ ꯍꯥꯏꯅ ꯃꯆꯤꯜ ꯊꯤꯗꯨꯅ ꯃꯨꯛꯇꯅ ꯉꯥꯡꯗꯅ ꯂꯩꯔꯝꯃꯤ꯫ ꯑꯗꯨꯅ ꯇꯣꯝꯆꯥꯕꯨ ꯂꯩꯀꯥꯏꯒꯤ ꯃꯤ ꯑꯃꯠꯇꯅ ꯍꯥꯟꯅ ꯅꯨꯡꯁꯤꯗꯕꯒ ꯍꯧꯖꯤꯛꯅ ꯍꯦꯟꯅ ꯅꯨꯡꯁꯤꯔꯝꯗꯦ꯫ ꯑꯗꯨꯕꯨ ꯇꯣꯝꯕꯒ ꯆꯥꯎꯕꯒꯗꯤ ꯂꯩꯀꯥꯏꯒꯤ ꯃꯤꯅ ꯌꯥꯝꯅ ꯅꯨꯡꯁꯤꯕꯤꯔꯝꯃꯤ꯫ ꯑꯁꯨꯝꯅ ꯇꯣꯝꯕꯒ ꯑꯌꯤꯡꯕꯤꯒ ꯂꯨꯍꯣꯡꯂꯕ ꯃꯇꯨꯡꯗꯗꯤ ꯃꯄꯥ ꯇꯣꯝꯆꯥꯗꯣ ꯃꯧꯅ ꯍꯩꯅꯗꯕ, ꯅꯨꯡꯁꯤꯗꯕ ꯍꯥꯏꯕꯗꯣ ꯑꯣꯏꯔꯝꯃꯤ꯫ ꯑꯗꯨꯅ ꯇꯣꯝꯆꯥꯅꯁꯨ ꯃꯃꯧ ꯅꯨꯄꯤ ꯑꯌꯤꯡꯕꯤꯕꯨ ꯌꯥꯝꯅ ꯁꯥꯎꯕꯇ ꯅꯠꯇꯅ ꯂꯩꯀꯥꯏꯗ ꯌꯨ ꯊꯛꯆꯤꯜꯂꯒ ꯃꯃꯧ ꯅꯨꯄꯤ ꯐꯠꯇꯦ ꯍꯥꯏꯅ ꯁꯟꯇꯣꯛꯂꯝꯃꯤ꯫ ꯃꯁꯤꯅ ꯃꯔꯝ ꯑꯣꯏꯔꯒ ꯇꯣꯝꯆꯥꯕꯨ ꯃꯆꯥ ꯃꯃꯧꯅꯁꯨ ꯂꯥꯏꯔꯦꯟꯇꯣꯝꯕꯤꯅꯁꯨ ꯍꯥꯟꯅꯗꯒꯤ ꯍꯦꯟꯅ ꯌꯥꯝꯅ ꯅꯨꯡꯁꯤꯗꯕ, ꯁꯥꯎꯅꯤꯡꯕ ꯍꯥꯏꯕꯗꯣ ꯑꯣꯏꯔꯝꯃꯤ꯫ ꯇꯣꯝꯆꯥꯅ, ꯍꯥꯟꯅꯗꯤ ꯑꯩꯒꯤ ꯅꯨꯄꯤꯒ ꯏꯆꯥꯒꯁꯦ ꯑꯩꯉꯣꯟꯗ ꯐꯅ ꯁꯥꯎꯅꯤꯡꯂꯁꯨ ꯑꯩꯅ ꯍꯥꯏꯕꯗ ꯁꯦꯟꯒ ꯈꯔ ꯈꯔ ꯄꯤꯔꯝꯕꯅꯤꯅꯦ꯫ ꯑꯗꯨꯒ ꯍꯧꯖꯤꯛꯇꯤ ꯁꯨꯛꯄꯤ ꯄꯤꯔꯛꯇ꯭ꯔꯦꯅꯦ꯫ ꯁꯨꯃꯥꯏꯅ ꯁꯨꯝ ꯇꯧꯔꯗꯤ ꯑꯩꯅ ꯌꯨ ꯈꯔ ꯈꯔ ꯊꯛꯂꯤꯕ, ꯕꯤꯔꯤ ꯈꯔ ꯊꯛꯂꯤꯕꯁꯤꯗꯤ ꯀꯗꯥꯏꯗꯒꯤ ꯁꯦꯟꯅ ꯂꯩꯔꯒ ꯊꯛꯀꯅꯤ? ꯑꯩꯒ ꯋꯥꯔꯦꯝ ꯉꯥꯡꯗꯅ ꯄꯨꯜꯂꯤꯕ ꯁꯨꯅꯤꯡꯗꯕ ꯏꯌꯥꯝꯕꯁꯤꯡꯁꯤꯁꯨ ꯐꯝꯃꯤꯟꯅꯩ ꯄꯨꯜꯂꯤ ꯍꯥꯏꯕ ꯋꯥꯅꯤ꯫ ꯕꯤꯔꯤ ꯃꯇꯦꯛ ꯑꯃ ꯐꯥꯎ ꯄꯤꯊꯛꯅꯤꯡꯄꯣꯠꯇꯦ꯫ ꯑꯩꯅꯁꯨ ꯄꯤꯊꯛꯇꯦ꯫ ꯃꯁꯤ ꯄꯨꯝꯕ ꯃꯁꯤꯒꯤ ꯃꯧꯁꯤꯅ ꯑꯩꯒꯤ ꯌꯨꯝꯁꯤꯗ ꯍꯦꯛ ꯂꯥꯛꯄꯗꯒꯤ ꯉꯥꯛꯇꯅꯤꯀꯣ꯫ ꯆꯥꯛ ꯐꯥꯎꯕ ꯍꯥꯟꯅꯗꯤ ꯆꯔꯥ ꯋꯥꯅꯕ ꯈꯥꯛꯂꯝꯕꯅꯦꯕ꯫ ꯍꯧꯖꯤꯛꯇꯤ ꯈꯥꯛꯈꯤꯗ꯭ꯔꯦꯅꯦꯁꯦ꯫ ꯀꯔꯤꯒꯤꯅꯣ ꯑꯩꯅ ꯌꯨ ꯈꯪꯊꯛ ꯊꯛꯅꯤꯡꯂꯛꯏꯁꯤꯅ? ꯁꯣꯠꯂꯒ ꯊꯛꯀꯦꯁꯨ ꯍꯟꯗꯛꯇꯤ ꯌꯨ ꯌꯣꯟꯕꯤ ꯏꯅꯦꯗꯣ ꯐꯅꯦꯛꯅ ꯀꯟꯒꯦ ꯍꯥꯏꯔꯛꯀꯅꯤ꯫ ꯍꯥꯟꯅꯒꯤ ꯌꯥꯝꯅ ꯇꯣꯜꯂꯤꯕꯅꯤꯅ꯫ ꯑꯗꯨꯗꯤ ꯑꯩ ꯌꯨ ꯀꯃꯥꯏꯅ ꯊꯛꯀꯅꯤ? ꯈꯪꯅꯤ꯫ ꯃꯧ ꯐꯠꯇꯕꯤꯒꯤ ꯃꯄꯥꯟꯗ ꯐꯧꯔꯤꯕ ꯐꯤꯁꯤ ꯍꯨꯔꯥꯜꯂꯒ ꯌꯣꯟꯊꯣꯛꯂꯨꯒꯦ꯫ ꯑꯗꯨꯒ ꯌꯨ ꯊꯛꯇꯣꯛꯀꯦ ꯈꯪꯅꯦꯕ꯫ ꯍꯥꯏꯕꯒ ꯇꯧꯕꯒ ꯇꯣꯝꯆꯥꯅ ꯃꯃꯧ ꯅꯨꯄꯤꯒꯤ ꯄꯣꯂꯥꯡꯈꯣꯛꯇ ꯐꯧꯔꯤꯕ ꯐꯤ ꯑꯃ ꯍꯨꯔꯥꯟꯗꯨꯅ ꯄꯨꯔꯒ ꯌꯨ ꯌꯣꯟꯕꯤ ꯏꯅꯦꯗ ꯌꯣꯟꯁꯤꯜꯂꯒ ꯌꯨ ꯊꯛꯇꯣꯛꯂꯝꯃꯤ꯫ ꯅꯨꯃꯤꯠꯁꯤꯗꯒꯤ ꯇꯣꯝꯆꯥꯅ ꯇꯨꯃꯤꯟ ꯇꯨꯃꯤꯟꯅ ꯃꯃꯧ ꯅꯨꯄꯤꯒꯤ ꯐꯤꯗꯒꯤ ꯍꯦꯟꯗꯣꯛꯇꯅ ꯐꯅꯦꯛ, ꯏꯃꯨꯡꯒꯤ ꯀꯣꯜ ꯂꯤꯛ ꯐꯥꯎꯕ ꯍꯨꯔꯥꯟ ꯍꯨꯔꯥꯟꯗꯨꯅ ꯌꯨꯒ ꯑꯣꯟꯅꯗꯨꯅ ꯊꯛꯇꯣꯛꯂꯝꯃꯤ꯫ ꯃꯁꯤꯅ ꯃꯔꯝ ꯑꯣꯏꯔꯒ ꯂꯥꯏꯔꯦꯟꯇꯣꯝꯕꯤꯒꯤ ꯏꯃꯨꯡꯗ ꯅꯨꯡꯇꯤꯒꯤ ꯈꯠꯅꯕꯒꯤ ꯆꯥꯡꯁꯨ ꯍꯦꯟꯒꯠꯂꯛꯂꯝꯃꯤ꯫ ꯑꯗꯨꯒ ꯑꯌꯤꯡꯕꯤꯁꯨ ꯃꯆꯤꯜ ꯅꯣꯡꯃ ꯅꯣꯡꯃꯒꯤ ꯀꯟꯕ ꯍꯦꯜꯂꯛꯂꯝꯃꯤ꯫ ꯍꯨꯔꯥꯟꯕ ꯍꯨꯔꯥꯟꯕꯤꯒꯤ ꯌꯨꯝ ꯑꯃꯗ ꯌꯨꯝ ꯍꯦꯛ ꯄꯥꯜꯂꯨꯗꯅ ꯏꯄꯥꯝꯗꯒꯤ ꯄꯨꯖꯔꯛꯄ ꯐꯤꯗꯒꯤ ꯐꯅꯦꯛꯇꯒꯤ ꯀꯣꯜ ꯂꯤꯛꯇꯒꯤ ꯑꯃꯠꯇ ꯍꯦꯛ ꯂꯩꯇ꯭ꯔꯦꯗꯅꯁꯦ꯫ ꯈꯔ ꯂꯩꯔꯗꯤ ꯑꯩ ꯐꯥꯎꯕ ꯍꯨꯔꯥꯜꯂꯒ ꯍꯥꯠꯇꯣꯛꯄꯤꯔꯝꯒꯗ꯭ꯔꯅ ꯈꯟꯕꯗꯅꯦ ꯀꯤꯕ ꯑꯃꯁꯨ ꯌꯥꯎꯁꯤꯜꯂꯛꯑꯦꯗ ꯑꯩ꯫ ꯂꯩꯀꯥꯏꯅ ꯍꯥꯏꯅꯔꯤꯁꯦ ꯆꯨꯝꯗꯣꯏꯅꯦ꯫ ꯏꯃꯨꯡꯁꯦ ꯍꯨꯔꯥꯟꯕꯤ ꯍꯨꯔꯥꯟꯕ ꯂꯩ ꯍꯥꯏꯔꯤꯁꯦ꯫ ꯀꯔꯤꯅꯣꯅꯦꯍꯦ ꯃꯧ, ꯅꯪꯅ ꯉꯁꯥꯏꯗꯒꯤ ꯉꯥꯡꯂꯤꯕ ꯋꯥꯗꯨꯕꯣ? ꯏꯃꯥꯁꯨ ꯇꯥꯒꯦꯅ ꯁꯨꯝ ꯇꯥꯔꯝꯕꯅꯤ, ꯇꯥꯕ ꯉꯝꯁꯤꯜꯂꯛꯇ꯭ꯔꯦꯅꯦ꯫ ꯑꯗꯨꯒ ꯂꯩꯀꯥꯏ ꯀꯅꯥꯅ ꯏꯃꯨꯡ ꯑꯁꯤꯗ ꯍꯨꯔꯥꯟꯕ ꯍꯨꯔꯥꯟꯕꯤ ꯂꯩ ꯍꯥꯏꯕꯗꯤ ꯀꯅꯥꯅ ꯅꯉꯣꯟꯗ ꯍꯥꯏ? ꯂꯩꯀꯥꯏ ꯑꯁꯤꯅ ꯍꯥꯏꯅꯔꯤꯁꯤ ꯆꯨꯝꯕꯨ ꯆꯨꯝꯗ꯭ꯔꯣ? ꯏꯃꯨꯡ ꯑꯁꯤꯗ ꯑꯩꯒꯤ ꯄꯣꯠ ꯆꯩ ꯑꯃꯠꯇ ꯂꯩꯇ꯭ꯔꯦ꯫ ꯂꯣꯏꯅ ꯍꯨꯔꯥꯟ ꯍꯨꯔꯥꯟꯗꯅ ꯌꯣꯟꯊꯣꯛꯅꯈ꯭ꯔꯕ ꯅꯠꯇ꯭ꯔꯣ? ꯑꯗꯨꯒ ꯏꯃꯥꯁꯨ ꯊꯥꯏꯅ ꯌꯥꯝꯅ ꯍꯨꯔꯥꯟꯂꯛꯄ ꯑꯣꯏꯔ ꯃꯥꯜꯂꯤꯅꯦ꯫ ꯈꯨꯟꯒ ꯀꯥꯟꯅꯩ ꯍꯥꯏ, ꯆꯨꯝꯕ꯭ꯔꯣ ꯏꯃꯥ? ꯃꯧ, ꯅꯪꯅ ꯉꯥꯡꯂꯤꯕ ꯋꯥꯗꯣ ꯑꯆꯨꯝꯕ ꯅꯠꯇꯦ꯫ ꯏꯃꯥꯁꯦ ꯍꯨꯔꯥꯟꯕꯤ ꯅꯠꯇꯦ꯫ ꯏꯃꯥꯕꯨ ꯍꯨꯔꯥꯟꯕꯤꯅꯤ ꯍꯥꯏꯅ ꯏꯔꯥꯜ ꯁꯤꯕꯤꯈꯤꯕꯅꯤ꯫ ꯏꯃꯥ ꯍꯨꯔꯥꯟꯕꯤ ꯅꯠꯇꯦꯀꯣ꯫ ꯍꯨꯔꯥꯟꯗ꯭ꯔꯕꯨ ꯈꯨꯟ ꯀꯥꯒꯗꯕ ꯅꯠꯇꯦꯗ꯫ ꯈꯨꯟ ꯀꯥꯔꯕꯁꯨ ꯂꯥꯟꯗ꯭ꯔꯕꯗꯤ ꯍꯨꯔꯥꯟꯕꯤꯅꯤ ꯍꯥꯏꯅ ꯍꯧꯖꯤꯛ ꯐꯥꯎꯕ ꯉꯥꯡꯅꯔꯣꯏ꯫ ꯃꯁꯤꯒꯤ ꯃꯔꯝꯗꯣ ꯌꯨꯝ ꯑꯁꯤꯗ ꯑꯩꯒꯤ ꯃꯥꯡꯂꯤꯕ ꯄꯣꯠꯆꯩ ꯃꯌꯥꯝ ꯑꯁꯤꯅ ꯁꯥꯈꯤꯅꯦ꯫ ꯅꯪꯒꯤ ꯃꯥꯡꯂꯤꯕꯁꯤꯡꯁꯦ ꯃꯐꯝ ꯆꯥꯅ ꯆꯥꯅ ꯑꯃꯨꯛꯇ ꯊꯝꯃꯨ꯫ ꯏꯃꯥꯗꯤꯅꯦ, ꯅꯄꯥꯅ ꯌꯨ ꯊꯛꯅꯤꯡꯉꯥꯏ ꯁꯦꯜ ꯂꯩꯇꯗꯅ ꯇꯨꯃꯤꯟ ꯇꯨꯃꯤꯟ ꯄꯨꯔꯒ ꯌꯨ ꯊꯛꯇꯣꯛꯄꯁꯨ ꯃꯥꯜꯂꯤ꯫ ꯑꯗꯨꯒꯅꯦ, ꯏꯃꯥ ꯍꯨꯔꯥꯟꯕꯤꯗꯤ ꯅꯠꯇꯦꯀꯣ ꯏꯕꯦꯝꯃ꯫" "ꯌꯥꯔꯦ, ꯇꯥꯅꯤꯡꯗ꯭ꯔꯦꯗ ꯏꯃꯥ꯫ ꯏꯃꯥꯁꯨ ꯑꯗꯨ ꯉꯥꯏꯔꯦ, ꯄꯥꯕꯁꯨ ꯃꯉꯥꯏꯔꯦ꯫ ꯍꯨꯔꯥꯟꯕ ꯉꯥꯛꯇꯅꯤ꯫ ꯄꯥꯕꯅ ꯃꯊꯤꯕꯣꯡ ꯌꯨ ꯊꯛꯅꯕ ꯍꯨꯔꯥꯟꯕ, ꯏꯃꯥꯅ ꯅꯆꯥꯅꯨꯄꯤꯗ ꯊꯩꯅꯕ ꯍꯨꯔꯥꯟꯕꯅꯦ ꯍꯥꯏꯕꯁꯦ ꯑꯩ ꯂꯣꯏꯅ ꯈꯪꯕꯖꯥꯠꯅꯤ꯫ ꯑꯗꯨꯒꯅꯦ, ꯍꯨꯔꯥꯜꯂꯤꯕꯁꯦ ꯑꯩꯅ ꯏꯃꯤꯠꯅ ꯏꯈꯣꯡꯅ ꯍꯦꯛ ꯐꯥꯕ ꯃꯇꯝꯗꯅꯦ, ꯏꯃꯥ ꯑꯣꯏꯒꯦꯔꯥ ꯄꯥꯕ ꯑꯣꯏꯒꯦꯔꯥ, ꯑꯩꯅ ꯀꯩꯗꯧꯒꯦ ꯌꯦꯡꯉꯨ꯫" ꯃꯃꯧ ꯅꯨꯄꯤ ꯑꯌꯤꯡꯕꯤꯒꯤ ꯋꯥ ꯑꯗꯨꯗ ꯂꯥꯏꯔꯦꯟꯇꯣꯝꯕꯤ ꯃꯕꯨꯛꯅꯤꯡ ꯅꯨꯡꯁꯤꯗꯨꯅ ꯍꯤꯛ ꯍꯤꯛ ꯂꯥꯎꯅ ꯀꯞꯂꯝꯃꯤ꯫ ꯃꯃꯥꯅ ꯀꯞꯂꯤꯉꯩ ꯑꯗꯨꯗ ꯇꯣꯝꯕꯒ ꯆꯥꯎꯕꯒꯁꯨ ꯊꯕꯛ ꯍꯜꯂꯛꯂꯝꯃꯤ꯫ ꯑꯗꯨꯒ ꯃꯃꯥꯅ ꯀꯞꯄꯗꯨ ꯎꯕꯗ ꯆꯦꯟꯁꯤꯟꯗꯨꯅ ꯃꯃꯥꯕꯨ ꯊꯦꯝꯗꯨꯅ ꯀꯔꯤꯒꯤ ꯀꯞꯂꯤꯕꯅꯣ ꯍꯥꯏꯅ ꯍꯪꯂꯝꯃꯤ꯫ ꯑꯗꯨꯕꯨ ꯃꯃꯥ ꯂꯥꯏꯔꯦꯟꯇꯣꯝꯕꯤꯅ ꯃꯆꯥ ꯑꯅꯤꯗ ꯀꯔꯤꯃꯠꯇꯗꯤ ꯈꯨꯝꯂꯝꯗꯦ꯫ ꯑꯗꯨꯒ ꯑꯌꯤꯡꯕꯤꯅ ꯑꯣꯏꯅ ꯇꯣꯝꯕꯗ ꯍꯥꯏꯔꯛꯂꯝꯃꯤ, "ꯑꯣ, ꯏꯃꯥꯅ ꯀꯞꯄꯤꯗꯣ ꯑꯩꯅ ꯉꯥꯡꯕꯒꯤꯅꯤ꯫ ꯏꯃꯥꯁꯦ ꯊꯥꯏꯅ ꯍꯨꯔꯥꯟꯕꯒꯤ ꯈꯨꯟꯗ ꯀꯧꯈꯠꯄꯗꯨꯒꯤ ꯃꯇꯥꯡꯗ ꯍꯪꯂꯨꯕꯒꯤ꯫" "ꯃꯗꯨꯒꯤ ꯋꯥꯗꯨꯗꯤ ꯀꯨꯏꯔꯕ ꯀꯥꯎꯅꯈ꯭ꯔꯕ ꯋꯥꯅꯤ꯫ ꯑꯗꯨꯒ ꯅꯪꯅ ꯍꯧꯖꯤꯛꯇ ꯏꯃꯥꯗ ꯃꯗꯨꯒꯤ ꯋꯥꯗꯣ ꯑꯃꯨꯛ ꯍꯪꯕꯒꯤ ꯀꯔꯤ ꯃꯔꯝ ꯂꯩꯒꯦ?" "ꯃꯔꯝ ꯑꯕꯨ ꯑꯩꯒꯤ ꯂꯨꯍꯣꯡꯕꯗ ꯄꯨꯖꯔꯛꯄ ꯐꯤ ꯐꯅꯦꯛꯇꯒꯤ ꯍꯦꯟꯗꯣꯛꯇꯅ ꯀꯣꯜ ꯂꯤꯛ ꯐꯥꯎꯕ ꯃꯌꯥꯝ ꯑꯃ ꯃꯥꯡꯗꯅ ꯇꯧꯔꯤꯕꯁꯤꯅꯤ꯫ ꯃꯥꯡꯂꯤꯁꯤꯡꯁꯦ ꯏꯃꯨꯡꯒꯤ ꯃꯤꯅ ꯅꯠꯇꯅ ꯃꯤꯇꯣꯝꯅ ꯍꯨꯔꯥꯟꯕ ꯀꯩꯁꯨ ꯑꯣꯏꯔꯝꯃꯣꯏ꯫ ꯏꯃꯥꯒ ꯄꯥꯕꯒꯅ ꯍꯨꯔꯥꯟꯕ ꯅꯠꯇꯅ꯫" ꯆꯥꯎꯕꯅ, "ꯏꯇꯩꯃꯅ ꯍꯥꯏꯔꯤꯁꯤꯗꯤ ꯏꯇꯩꯃꯒꯤ ꯃꯥꯡꯂꯤꯕ ꯄꯣꯠ ꯆꯩ ꯃꯌꯥꯝꯗꯣ ꯑꯩꯒꯤ ꯏꯃꯥꯒ ꯄꯥꯕꯒꯅ ꯍꯨꯔꯥꯟꯕꯅꯤ ꯁꯤꯔꯥ? ꯏꯇꯩꯃ, ꯄꯥꯕꯅ ꯄꯥꯕ ꯑꯣꯏꯈ꯭ꯔꯁꯨ ꯑꯩꯒꯤ ꯏꯃꯥꯗꯤ ꯃꯗꯨꯒꯤ ꯃꯔꯝꯗ ꯑꯗꯨꯃꯥꯏꯅ ꯉꯥꯡꯕꯤꯒꯅꯨ꯫" "ꯉꯥꯡꯉꯦ, ꯅꯪ ꯀꯩꯗꯧꯒꯦ ꯍꯥꯏꯕꯅꯣ? ꯍꯨꯔꯥꯟꯕꯤꯕꯨ ꯑꯣꯏꯔꯗꯤ ꯑꯩꯒꯤ ꯑꯁꯦꯡꯕ ꯏꯃꯥ ꯑꯣꯏꯔꯁꯨ ꯑꯩꯗꯤ ꯍꯨꯔꯥꯟꯕꯤ ꯍꯥꯏꯒꯅꯤ꯫ ꯑꯗꯨꯒ ꯅꯃꯥꯁꯨ ꯑꯩꯅ ꯍꯨꯔꯥꯟꯕꯤ ꯍꯥꯏꯔꯦ, ꯅꯪ ꯀꯩꯗꯧꯒꯦ ꯍꯥꯏꯕꯅꯣ ꯍꯥ?" ꯇꯣꯝꯕꯅ, "ꯑꯌꯤꯡꯕꯤ, ꯏꯃꯥꯗ ꯂꯥꯜꯂꯦ ꯍꯥꯏꯌꯣ꯫ ꯂꯥꯜꯂꯦ ꯍꯥꯏꯌꯣ, ꯑꯌꯤꯡꯕꯤ!" "ꯑꯦ, ꯀꯔꯤ ꯍꯥꯏꯕ? ꯏꯃꯥꯗ ꯑꯩꯗꯤ ꯀꯔꯤꯒꯤ ꯂꯥꯜꯂꯦ ꯍꯥꯏꯗꯣꯏꯕ?" "ꯅꯪ ꯏꯃꯥꯗ ꯂꯥꯜꯂꯦ ꯍꯥꯏꯔꯣꯏ? ꯍꯥ? ꯍꯥꯏꯔꯣꯏ ꯍꯥꯏꯕ ꯅꯠꯇ꯭ꯔꯣ?" "ꯍꯥꯏꯔꯣꯏ꯫ ꯑꯩꯒꯤ ꯃꯥꯡꯈꯤꯕ ꯐꯤ ꯐꯅꯦꯛ ꯀꯣꯜ ꯂꯤꯛ ꯃꯌꯥꯝꯗꯣ ꯄꯤꯔꯛꯇ꯭ꯔꯤ ꯐꯥꯎꯕꯗꯤ ꯑꯩꯗꯤ ꯍꯥꯏꯔꯣꯏ꯫ ꯇꯣꯝꯕ, ꯇꯥꯕ꯭ꯔꯣ ꯏꯃꯥꯅ ꯀꯧꯔꯤꯁꯦ? ꯇꯣꯝꯕ! ꯍꯩ, ꯇꯣꯝꯕ!" ꯃꯃꯥꯅ ꯍꯥꯏꯕ ꯀꯧꯕ ꯇꯥꯗꯕ ꯃꯈꯩ ꯇꯣꯝꯕꯅ ꯆꯦꯟꯁꯤꯟꯗꯨꯅ ꯑꯌꯤꯡꯕꯤꯕꯨ ꯃꯃꯥꯏ ꯃꯃꯤꯠ ꯈꯪꯗꯈꯩ ꯈꯨꯄꯥꯛꯅ ꯊꯥꯗꯨꯅ ꯐꯨꯔꯝꯃꯤ꯫ ꯃꯗꯨ ꯎꯕꯗ ꯃꯃꯥ ꯂꯥꯏꯔꯦꯟꯇꯣꯝꯕꯤꯅ ꯆꯦꯟꯁꯤꯟꯗꯨꯅ ꯈꯥꯝꯃꯤ꯫ "ꯇꯣꯝꯕ, ꯑꯌꯤꯡꯕꯤꯗ ꯐꯨꯕꯤꯒꯅꯨꯅꯦꯍꯦ ꯅꯪꯕꯣ꯫ ꯏꯃꯧꯁꯦ ꯁꯤꯕ ꯇꯥꯔꯦꯅꯦ ꯅꯪꯕꯣ꯫ "ꯍꯩ ꯆꯥꯎꯕ, ꯆꯥꯎꯕ, ꯅꯌꯥꯝꯕꯁꯦ ꯑꯃꯨꯛꯇ ꯆꯤꯡꯊꯣꯛ ꯂꯥꯎꯅꯦꯍꯦ꯫ ꯅꯇꯩꯃꯁꯦ ꯊꯤꯅ ꯐꯨꯕꯤꯔꯦꯅꯦꯍꯦ ꯅꯣꯏꯕꯣ꯫" "ꯏꯃꯥ, ꯈꯔꯒ ꯐꯨꯈꯤꯁꯅꯨ꯫ ꯃꯥꯅ ꯏꯃꯥꯗ ꯍꯨꯔꯥꯟꯕꯤꯅꯤ ꯍꯥꯏꯕ ꯌꯥꯕ꯭ꯔꯣ? ꯏꯃꯥꯒꯤ ꯃꯔꯝꯗ ꯃꯥꯅ ꯀꯔꯤ ꯈꯪꯉꯗꯅ?" "ꯀꯔꯤꯒꯤ ꯐꯨꯕ ꯂꯦꯞꯄꯤꯅꯣ? ꯐꯨꯑꯣ! ꯐꯨꯑꯣ! ꯍꯥꯠꯀꯦꯁꯨ ꯍꯥꯠꯂꯣ! ꯀꯔꯤꯒꯤ ꯂꯦꯞꯄꯤꯅꯣ? ꯑꯩꯒꯤ ꯄꯣꯠ ꯆꯩꯁꯨ ꯂꯣꯏꯅ ꯍꯨꯔꯥꯟꯕꯤꯈꯤꯕ, ꯑꯗꯨꯒ ꯐꯨꯁꯨ ꯐꯨꯕꯤꯕ꯫ ꯁꯦ, ꯐꯨꯈꯣꯁꯦ! ꯑꯩ ꯏꯄꯥꯝꯗ ꯆꯠꯀꯅꯤꯌꯦ꯫ ꯑꯩ ꯌꯨꯝꯁꯤꯗ ꯂꯩꯕ ꯉꯝꯃꯔꯣꯏꯌꯦ ꯑꯩ꯫" "ꯆꯠꯈ꯭ꯔꯣ ꯆꯠꯂꯣ꯫ ꯅꯄꯥꯝꯗ ꯆꯠꯀꯦꯔꯥ ꯀꯗꯥꯏꯗ ꯆꯠꯀꯦꯒꯦ? ꯆꯠꯈ꯭ꯔꯣ ꯆꯠꯂꯣ꯫ ꯑꯗꯨꯒ ꯅꯪꯅ ꯌꯨꯝꯁꯤꯗ ꯂꯩꯅꯤꯡꯉꯗꯤꯅꯦ, ꯏꯃꯥꯗ ꯂꯥꯜꯂꯦ ꯍꯥꯏꯔꯀꯥꯟꯗ ꯂꯩꯕ ꯌꯥꯒꯅꯤ꯫ ꯑꯗꯨꯁꯨ ꯏꯃꯥꯅ ꯌꯥꯗ꯭ꯔꯕꯗꯤ ꯅꯪ ꯂꯩꯕ ꯌꯥꯔꯣꯏ꯫" ꯆꯥꯎꯕꯅ ꯑꯩꯅ ꯍꯥꯏꯍꯟꯅꯤꯡꯕ ꯋꯥꯁꯦ ꯇꯥꯆꯧꯅ ꯍꯥꯏꯗꯤ ꯍꯥꯏꯔꯛꯏꯍꯦ꯫ "ꯀꯔꯤꯒꯤ ꯏꯃꯧꯅ ꯑꯩꯉꯣꯟꯗ ꯂꯥꯜꯂꯦ ꯍꯥꯏꯒꯗꯧꯔꯤꯕꯅꯣ? ꯏꯃꯧꯒꯤ ꯃꯔꯥꯜ ꯀꯔꯤꯁꯨ ꯂꯩꯇꯤꯌꯦ꯫ ꯃꯌꯨꯝꯗꯒꯤ ꯄꯨꯖꯔꯛꯄ ꯃꯐꯤ ꯃꯔꯣꯜ, ꯀꯣꯜ ꯂꯤꯛꯁꯤꯡꯗꯣ ꯂꯣꯏꯅ ꯃꯥꯡꯂꯕꯗꯤ ꯏꯃꯧꯁꯨ ꯁꯥꯎꯕ ꯇꯥꯕꯅꯤ꯫ ꯁꯥꯎꯔꯕꯗꯤ ꯃꯤꯑꯣꯏꯕ ꯍꯥꯏꯕꯁꯦ ꯉꯥꯡꯅꯤ ꯉꯥꯡꯂꯣꯏ ꯍꯥꯏꯕ ꯈꯪꯗꯕꯅꯤꯅꯦ꯫ ꯑꯌꯤꯡꯕꯤ, ꯅꯪ ꯁꯥꯎꯒꯅꯨ꯫ ꯆꯪꯉꯣ ꯅꯪꯒꯤ ꯀꯥꯗ꯫ ꯀꯔꯤꯒꯤ ꯏꯃꯧꯅ ꯅꯄꯥꯝꯗ ꯍꯟꯒꯗꯧꯔꯤꯕꯅꯣ? ꯆꯪꯉꯣ, ꯆꯪꯉꯣ꯫ ꯑꯗꯨꯒꯅꯦ ꯏꯃꯥꯒꯤ ꯇꯣꯝꯕ, ꯏꯃꯧꯗ ꯅꯪꯅ ꯍꯦꯛ ꯐꯨꯔꯕ, ꯏꯃꯥ ꯌꯨꯝꯗ ꯍꯟꯖꯤꯜꯂꯛꯇ꯭ꯔꯦ ꯈꯪꯉꯨꯀꯣ꯫" ꯃꯃꯥ ꯂꯥꯏꯔꯦꯟꯇꯣꯝꯕꯤꯅ ꯃꯆꯥ ꯃꯃꯧꯁꯤꯡꯕꯨ ꯊꯦꯝꯗꯨꯅ ꯑꯁꯥꯎꯕꯁꯤꯡ ꯑꯗꯨ ꯐꯥꯊꯔꯝꯃꯤ꯫ ꯑꯗꯨꯕꯨ ꯃꯄꯨꯔꯣꯏꯕ ꯇꯣꯝꯆꯥꯗꯤ ꯏꯃꯨꯡꯗ ꯉꯁꯥꯏꯗꯒꯤ ꯈꯠꯅꯔꯤꯕ ꯉꯥꯡꯅꯔꯤꯕꯁꯤꯡꯗꯣ ꯃꯥꯡꯒꯣꯜꯗ ꯇꯨꯃꯤꯟꯅ ꯇꯥꯔꯒ ꯏꯃꯨꯡꯗ ꯆꯪꯕ ꯉꯝꯗꯅ ꯂꯩꯔꯝꯃꯤ꯫ ꯑꯗꯨꯒ ꯅꯨꯃꯤꯠ ꯈꯔꯅꯤꯗꯤ ꯇꯣꯝꯆꯥꯁꯨ ꯏꯃꯨꯡꯗꯒꯤ ꯄꯣꯠꯆꯩ ꯍꯨꯔꯥꯟꯕ ꯇꯣꯛꯇꯨꯅ ꯃꯃꯧ ꯅꯨꯄꯤ ꯑꯌꯤꯡꯕꯤꯅ ꯌꯥꯅꯕ ꯈꯗ꯭ꯔꯛ ꯇꯧꯗꯨꯅ ꯂꯩꯔꯝꯃꯤ꯫ "ꯀꯅꯥꯅꯣꯅꯦ ꯑꯌꯨꯛ ꯉꯟꯇꯥ ꯑꯁꯤꯗ ꯊꯣꯡꯒꯥꯜꯗ ꯅꯥꯄꯤ ꯁꯦꯡꯂꯤꯕ ꯅꯨꯄꯥ ꯑꯁꯤꯕꯣ? ꯑꯩꯅ ꯍꯦꯛ ꯁꯦꯡꯗꯕꯗ ꯊꯣꯡꯒꯥꯜꯁꯦ ꯄꯨꯡꯁꯣꯡ ꯍꯦꯛ ꯁꯣꯡꯕ꯫ ꯍꯥꯏ ꯂꯥꯏꯔꯦꯟꯇꯣꯝꯕꯤ, ꯀꯅꯥꯗꯅꯣ ꯅꯪꯅ ꯑꯗꯨꯛ ꯃꯨꯟꯅ ꯌꯦꯡꯂꯤꯕꯗꯨꯕꯣ? ꯍꯥ? ꯁꯨꯃꯥꯡꯒ ꯊꯣꯡꯒꯥꯜꯒꯁꯤ ꯅꯣꯡꯉꯥꯜꯂꯛꯄꯁꯤꯗ ꯄꯨꯡꯂꯪ ꯂꯪꯗꯅ ꯂꯩꯔꯝꯕꯁꯤꯗ ꯉꯛꯂꯤꯕ꯭ꯔꯣ? ꯍꯥ? ꯉꯛꯀꯅꯤ, ꯉꯛꯀꯅꯤ꯫" ꯁꯤꯗꯤ ꯃꯣꯏ ꯃꯄꯥꯅꯤꯅꯦꯍꯦ꯫ ꯅꯠꯇꯦ, ꯑꯩꯕꯨ ꯃꯪꯂ ꯇꯥꯏꯕꯪꯂ ꯍꯥꯏ ꯋꯥꯅꯤ꯫ ꯏꯃꯥꯒꯤ ꯇꯣꯝꯕ, ꯆꯥꯎꯕ, ꯃꯄꯥꯟꯗ ꯑꯃꯨꯛꯇ ꯊꯣꯛꯂꯛꯎꯅꯦꯍꯦ꯫ ꯇꯣꯝꯆꯥꯅ, "ꯇꯧꯔꯤꯁꯤ ꯌꯦꯡꯉꯨꯅꯦ, ꯃꯄꯨꯟꯁꯤꯗ ꯊꯣꯡꯒꯥꯜ ꯁꯨꯃꯥꯏꯅ ꯅꯥꯟꯅ ꯁꯦꯡꯗꯣꯛꯄꯁꯦ ꯎꯖꯔꯝꯈꯤꯔꯣꯏ꯫ ꯑꯗꯨꯅꯅꯤ ꯃꯥꯅ ꯃꯆꯥ ꯑꯅꯤꯒ ꯀꯧꯊꯣꯛꯂꯤꯕꯁꯦ꯫ ꯇꯣ, ꯇꯣ, ꯇꯣ꯫ ꯌꯦꯡꯉꯨꯅꯦ ꯁꯦ ꯊꯣꯡꯒꯥꯜꯁꯦ꯫ ꯑꯩꯅ ꯅꯥꯟꯅ ꯁꯦꯡꯗꯣꯛꯄꯗꯒꯤ ꯀꯛꯆꯦꯡ ꯐꯥꯎꯕ ꯆꯠꯄ ꯉꯝꯗꯗꯅ ꯅꯥꯟꯊꯨꯔꯤꯕꯁꯤ ꯌꯦꯡꯉꯨꯅꯦ ꯁꯦ꯫" ꯇꯣꯝꯕꯒ ꯆꯥꯎꯕꯒꯅ, "ꯏꯃꯥ, ꯀꯩꯗꯧꯔꯒꯦ ꯑꯗꯨ ꯀꯟꯅ ꯀꯧꯔꯤꯗꯨꯕꯣ?" ꯑꯌꯤꯡꯕꯤꯅ, "ꯀꯅꯥ ꯇꯨꯔꯦ ꯍꯥꯏꯕꯅꯣ ꯏꯃꯥ?" "ꯇꯨꯔꯦ ꯍꯥꯏꯕ ꯅꯠꯇꯦꯅꯦꯍꯦ, ꯇꯨ, ꯁꯨꯃꯥꯡꯁꯤ ꯌꯦꯡꯉꯨ, ꯑꯗꯨꯒ ꯊꯣꯡꯒꯥꯜ ꯑꯁꯤꯁꯨ꯫ ꯅꯄꯥ ꯑꯇꯟꯕꯁꯤꯅ ꯌꯥꯍꯧꯔꯛꯄꯗ ꯁꯤꯠ ꯅꯥꯟꯅ ꯍꯦꯛꯇ ꯁꯦꯡꯗꯣꯛꯇꯅ ꯂꯩꯔꯝꯕꯒꯤ ꯋꯥꯅꯤꯅꯦ꯫ ꯑꯗꯨꯗ ꯏꯃꯥꯅꯅꯦ, ꯊꯥꯖꯗꯗꯅ ꯏꯆꯥꯁꯤꯡꯗꯁꯨ ꯌꯦꯡꯍꯟꯒꯦꯅ ꯇꯧꯕꯅꯤꯅꯦ꯫" ꯇꯣꯝꯕꯅ, "ꯍꯣꯏꯅꯦ, ꯁꯤꯕꯨ ꯑꯩꯈꯣꯏ ꯄꯥꯕꯅ ꯂꯣꯏꯅ ꯁꯦꯡꯉꯤꯔꯅꯦ? ꯑꯣꯟꯊꯣꯛꯅ ꯊꯥꯖꯈꯤꯗ꯭ꯔꯦꯗ꯫" "ꯅꯄꯥ ꯑꯩꯅ ꯁꯦꯡꯗ꯭ꯔꯕꯗꯤ ꯀꯅꯥ ꯂꯥꯛꯑꯒ ꯁꯦꯡꯗꯧꯔꯤꯕꯅꯣ? ꯃꯤ ꯂꯥꯛꯑꯒ ꯁꯦꯡꯒꯗ꯭ꯔꯣ? ꯅꯣꯏ ꯑꯅꯤ ꯐꯪꯉꯤ ꯊꯕꯛ ꯆꯤꯜꯂꯤꯗꯣ꯫ ꯅꯃꯥ ꯐꯪꯉꯤ ꯃꯁꯥ ꯁꯣꯜꯂꯦ, ꯊꯕꯛ ꯁꯨꯕ ꯅꯣꯝꯕ ꯉꯝꯗ꯭ꯔꯦ꯫ ꯏꯃꯧ ꯅꯨꯄꯤ ꯐꯪꯉꯤ ꯃꯁꯥ ꯋꯥꯏ ꯁꯪꯗ꯭ꯔꯕ ꯃꯥꯜꯂꯤ꯫ ꯑꯗꯨꯗꯤ ꯑꯩ ꯅꯠꯇꯅ ꯌꯥꯔꯣꯏꯅ ꯁꯦꯡꯂꯤꯕꯅꯤꯅꯦ꯫" ꯆꯥꯎꯕꯅ, "ꯑꯁ, ꯃꯪꯒ ꯆꯞ ꯃꯥꯟꯅꯩꯍꯦ꯫ ꯄꯥꯕꯅ ꯁꯨꯃꯥꯏꯅ ꯐꯔꯛꯄꯁꯤꯗꯤ꯫ ꯑꯗꯨꯗꯤ ꯏꯃꯥ, ꯏꯇꯩꯃ, ꯇꯥꯆꯧ, ꯑꯩ ꯉꯥ ꯂꯩꯔꯨꯒꯦ꯫ ꯄꯥꯕꯅ ꯋꯥꯈꯜ ꯇꯥꯔꯛꯄꯒꯤ ꯑꯩ ꯉꯥ ꯂꯩꯔꯨꯒꯦ꯫" "ꯂꯩꯔꯨꯔꯣꯅꯦ, ꯅꯇꯩꯃ ꯍꯥꯎꯅ ꯊꯣꯡꯕꯤꯔꯒꯦꯅꯦ꯫ ꯉꯁꯤꯃꯨꯛ ꯋꯥꯈꯜ ꯅꯨꯡꯉꯥꯏꯕ ꯑꯅꯤ ꯁꯨꯗꯦꯍꯦ꯫ ꯃꯣꯏ ꯃꯄꯥ, ꯅꯆꯥꯅ ꯉꯥ ꯂꯩꯕ ꯆꯠꯈꯤꯒꯗꯧꯔꯦ꯫ ꯑꯗꯨꯅ ꯑꯗꯨꯃꯥꯏꯅ ꯁꯨꯝ ꯋꯥꯈꯜ ꯇꯥꯕꯤꯔꯣꯀꯣ꯫" "ꯑꯩꯗꯤ ꯋꯥꯈꯜ ꯇꯥꯕ ꯀꯨꯏꯔꯦꯅ, ꯅꯣꯏꯅ ꯎꯕꯤꯗꯕꯒꯤ ꯋꯥꯅꯤ꯫ ꯑꯗꯣ ꯉꯥꯗꯣ ꯊꯣꯡꯅꯦꯅ ꯊꯣꯡꯂꯕꯗꯤ ꯇꯣꯏꯍꯟꯒꯅꯨꯍꯦ꯫" ꯑꯁꯨꯝꯅ ꯆꯌꯣꯜ ꯈꯔꯗꯤ ꯇꯣꯝꯆꯥꯅ ꯏꯪꯈꯣꯜ ꯁꯝꯕꯜ ꯊꯤꯡꯗꯅ, ꯅꯥꯄꯤ ꯅꯔꯥꯡ ꯐꯣꯏꯗꯅ, ꯏꯪꯈꯣꯜ ꯂꯩꯕꯥꯛ ꯇꯧꯗꯨꯅ, ꯄꯣꯠꯆꯩ ꯊꯥꯗꯨꯅ ꯌꯥꯝꯅ ꯐꯕ ꯍꯥꯏꯕꯗꯨ ꯑꯣꯏꯔꯝꯃꯤ꯫ ꯑꯗꯨꯅ ꯃꯆꯥ ꯃꯃꯧꯅ ꯂꯥꯏꯔꯦꯟ ꯇꯣꯝꯕꯤꯅ ꯇꯣꯝꯆꯥꯕꯨ ꯌꯥꯝꯅ ꯍꯔꯥꯎꯅ ꯅꯨꯡꯁꯤꯅ ꯇꯧꯔꯝꯃꯤ꯫ ꯂꯥꯏꯔꯦꯟ ꯇꯣꯝꯕꯤꯗꯤ ꯆꯍꯤ ꯀꯌꯥꯗꯒꯤ ꯃꯥꯅ ꯅꯤꯡꯖꯔꯛꯄ ꯃꯪꯂꯥꯟ ꯄꯨꯝꯕ ꯊꯨꯡꯂꯦ ꯍꯥꯏꯅꯁꯨ ꯈꯟꯖꯔꯝꯃꯤ꯫ ꯑꯗꯨꯅ ꯇꯣꯝꯆꯥꯅ ꯆꯥꯅꯤꯡꯕ ꯁꯦꯠꯅꯤꯡꯕ ꯄꯨꯝꯕꯁꯨ ꯃꯆꯥꯅꯨꯄꯥ ꯑꯅꯤꯅ ꯂꯣꯏꯅ ꯂꯩꯕꯤꯔꯝꯃꯤ꯫ ꯑꯗꯨꯕꯨ ꯇꯣꯝꯆꯥꯗꯤ ꯌꯨ ꯊꯛꯇꯅ ꯂꯩꯔꯛꯄꯒꯤ ꯌꯨ ꯊꯛꯅꯤꯡꯕꯅ ꯅꯣꯡꯃ ꯅꯣꯡꯃꯒꯤ ꯉꯥꯎꯕ ꯍꯦꯜꯂꯛꯂꯝꯃꯤ꯫ ꯑꯗꯨꯅ ꯈꯥꯡꯕ ꯉꯝꯂꯛꯇ꯭ꯔꯗꯨꯅ ꯂꯥꯏꯔꯦꯟ ꯇꯣꯝꯕꯤꯗꯒꯤ ꯃꯆꯥ ꯑꯅꯤꯗꯒꯤ ꯁꯦꯟ ꯅꯤꯗꯨꯅ ꯌꯨ ꯊꯛꯄ ꯑꯃꯨꯛ ꯍꯧꯔꯛꯂꯝꯃꯤ꯫ ꯅꯨꯃꯤꯠ ꯈꯔꯅꯤꯗꯤ ꯃꯆꯥ ꯃꯃꯧꯁꯤꯡꯁꯨ ꯁꯥꯎꯔꯝꯗꯦ꯫ ꯑꯗꯨꯕꯨ ꯍꯥꯟꯅꯒ ꯆꯞ ꯃꯥꯟꯅꯅ ꯇꯣꯝꯆꯥꯅ ꯐꯠꯂꯛꯇꯕ ꯑꯗꯨꯗ ꯃꯆꯥ ꯃꯃꯧꯅ ꯂꯥꯏꯔꯦꯟꯇꯣꯝꯕꯤꯅ ꯇꯣꯝꯆꯥꯗ ꯁꯦꯟ ꯁꯤꯟꯅꯗꯕ, ꯄꯤꯕꯤꯗꯕ ꯑꯃꯨꯛ ꯍꯧꯔꯝꯃꯤ꯫ ꯑꯗꯨꯅ ꯇꯣꯝꯆꯥ ꯌꯨ ꯊꯛꯅꯤꯡꯕ, ꯑꯍꯥꯎꯕ ꯆꯥꯅꯤꯡꯕꯅ ꯃꯆꯥ ꯃꯃꯧꯁꯤꯡꯅ ꯂꯩꯕꯤꯕ ꯃꯐꯤ ꯃꯔꯣꯜ ꯐꯥꯎꯕ ꯌꯣꯟꯊꯣꯛꯇꯨꯅ ꯌꯨ ꯊꯛꯇꯣꯛꯂꯝꯃꯤ꯫ ꯁꯤꯗꯒꯤ ꯍꯦꯟꯗꯣꯛꯇꯅ ꯅꯣꯡꯃꯗꯤ ꯃꯃꯧ ꯅꯨꯄꯤ ꯑꯌꯤꯡꯕꯤꯅ ꯃꯄꯥꯝꯗ ꯂꯨꯍꯣꯡꯕ ꯑꯃ ꯆꯠꯀꯦ ꯍꯥꯏꯗꯨꯅ ꯁꯤꯅꯅꯕ ꯁꯅꯥꯒꯤ ꯂꯤꯛꯂꯩ ꯂꯧꯊꯣꯛꯇꯨꯅ ꯐꯃꯨꯡꯗ ꯊꯝꯂꯝꯂꯒ ꯃꯄꯥꯟꯗ ꯊꯣꯛꯈ꯭ꯔꯤꯉꯩꯗ ꯇꯣꯝꯆꯥꯅ ꯌꯣꯟꯕ ꯌꯥꯕ ꯀꯔꯤ ꯀꯔꯤ ꯂꯩ ꯍꯥꯏꯅ ꯁꯨꯝ ꯊꯤꯔꯛꯄꯗ ꯃꯃꯧ ꯅꯨꯄꯤꯒꯤ ꯀꯥꯗ ꯆꯪꯂꯛꯂꯝꯃꯤ꯫ ꯑꯗꯨꯒ ꯃꯃꯧ ꯅꯨꯄꯤꯒꯤ ꯁꯅꯥꯁꯤꯡ ꯑꯗꯨ ꯎꯔꯝꯃꯤ꯫ ꯃꯗꯨ ꯎꯕꯗ ꯇꯣꯝꯆꯥ ꯈꯟꯊꯕ ꯇꯧꯗꯅ ꯇꯥꯞ ꯂꯥꯎꯅ ꯂꯧꯔꯒ ꯃꯃꯧ ꯅꯨꯄꯤꯒꯤ ꯀꯥꯗꯒꯤ ꯄꯔꯞ ꯄꯔꯞ ꯊꯣꯛꯂꯛꯄꯗ ꯃꯃꯧ ꯅꯨꯄꯤꯗꯣ ꯃꯄꯥꯟꯗꯒꯤ ꯑꯃꯨꯛ ꯆꯪꯂꯛꯄ ꯎꯕꯗꯨꯗ ꯇꯣꯝꯆꯥ ꯃꯥꯒꯤ ꯀꯥꯗ ꯆꯦꯟꯁꯤꯟꯗꯨꯅ ꯂꯥꯏꯔꯦꯟꯇꯣꯝꯕꯤꯒꯤ ꯊꯕꯛ ꯆꯠꯄꯗ ꯄꯨꯅꯕ ꯈꯥꯎ ꯑꯃꯗ ꯍꯥꯞꯆꯤꯜꯂꯝꯃꯤ꯫ ꯑꯗꯨꯒ ꯇꯨꯃꯤꯟꯅ ꯊꯣꯛꯂꯛꯂꯒ ꯏꯪꯈꯣꯜꯗ ꯊꯕꯛ ꯁꯨꯖꯤꯟꯅꯗꯨꯅ ꯂꯩꯔꯝꯃꯤ꯫ "ꯂꯥꯏꯔꯦꯟꯇꯣꯝꯕꯤ, ꯅꯪꯕꯨ ꯅꯁꯥ ꯅꯨꯡꯉꯥꯏꯇꯕ꯭ꯔꯥꯅꯦ? ꯏꯐꯤꯡ ꯐꯤꯡꯈꯩ ꯂꯥꯛꯏꯕꯗꯨꯕꯣ?" "ꯑꯣ, ꯅꯆꯥꯅꯨꯄꯤꯗꯣ ꯌꯥꯝ ꯀꯟꯅ ꯅꯥꯏꯌꯦ꯫ ꯑꯗꯨꯒꯤꯅꯦ ꯑꯩ ꯑꯃꯨꯛꯇ ꯆꯠꯄꯤꯔꯨꯒꯦ ꯇꯧꯕꯅꯤ꯫ ꯑꯗꯨꯒ ꯅꯪꯗꯤ ꯏꯪꯈꯣꯜꯗ ꯊꯕꯛꯀ ꯇꯧꯔꯝꯃꯤꯗꯨꯅ ꯀꯔꯤꯒꯤꯅꯣ? ꯑꯗꯨꯅ ꯀꯌꯥꯝ ꯀꯨꯏꯅ ꯇꯧꯒꯗꯧꯔꯤꯕ ꯈꯗ꯭ꯔꯛꯅꯣ? ꯁꯛꯇꯥ ꯑꯁꯤꯒꯕ!" "ꯃꯧ! ꯍꯣ ꯃꯧ! ꯑꯌꯤꯡꯕꯤ! ꯇꯣꯝꯕꯒ ꯆꯥꯎꯕꯒꯗꯨꯕꯨ ꯍꯜꯂꯛꯇ꯭ꯔꯤꯕ꯭ꯔꯣ? ꯏꯃꯥꯕꯨ ꯏꯆꯥꯅꯨꯄꯤꯒꯤ ꯃꯅꯥꯛꯇ ꯆꯠꯇꯕ ꯌꯥꯔꯣꯏꯗꯧꯔꯤꯅꯦ꯫ ꯌꯥꯝ ꯀꯟꯅ ꯅꯥꯗꯅ ꯂꯩꯔꯦ ꯍꯥꯏꯅꯦ꯫" "ꯏꯃꯥ, ꯑꯩꯒꯤ ꯁꯅꯥ ꯃꯥꯡꯈ꯭ꯔꯦ꯫" "ꯍꯥ? ꯀꯔꯤ ꯍꯥꯏꯕ? ꯁꯅꯥ ꯃꯥꯡꯈ꯭ꯔꯦ ꯍꯥꯏꯕ? ꯅꯠꯇꯦ, ꯀꯌꯥꯝ ꯌꯥꯝꯕ ꯁꯅꯥꯅꯣ? ꯅꯪꯅ ꯀꯗꯥꯏꯗ ꯊꯝꯕꯅꯣ ꯃꯤ?" "ꯏꯃꯥ, ꯑꯩꯅ ꯏꯄꯥꯝꯗ ꯂꯨꯍꯣꯡꯕ ꯆꯠꯄꯒꯤ ꯁꯅꯥꯒꯤ ꯂꯤꯛꯂꯩꯁꯤꯡꯗꯣ ꯂꯧꯊꯣꯛꯂꯒ ꯐꯃꯨꯡꯗ ꯊꯅꯝꯕꯅꯦ ꯍꯥꯏꯕ꯫" "ꯀꯔꯤꯅꯣꯅꯦ ꯍꯥꯏꯔꯤꯕꯁꯤꯕꯣ? ꯅꯠꯇꯦ, ꯅꯪꯕꯨ ꯃꯨꯟꯅ ꯑꯃꯨꯛꯇ ꯅꯤꯡꯁꯤꯡꯉꯨꯅꯦ, ꯀꯗꯥꯏꯗ ꯊꯝꯂꯝꯒꯦ ꯍꯥꯏꯕꯗꯣ?" "ꯏꯃꯥ, ꯐꯃꯨꯡꯗ ꯊꯝꯂꯝꯕꯅꯦꯃꯤ꯫ ꯑꯗꯨꯒ ꯑꯩꯅ ꯃꯄꯥꯟꯗ ꯐꯤ ꯐꯧꯕ ꯂꯧꯁꯤꯜꯂꯨꯕꯅꯦꯕ꯫ ꯑꯁ, ꯀꯃꯥꯏ ꯇꯧꯅꯤ? ꯊꯤꯕ ꯐꯪꯗ꯭ꯔꯦ ꯍꯥꯏꯕ꯫ ꯀꯃꯥꯏ ꯇꯧꯗꯣꯏꯅꯣ ꯁꯤꯕꯣ? ꯏꯃꯨꯡꯁꯤꯗ ꯀꯅꯥ ꯀꯅꯥ ꯆꯪꯂꯝꯒꯦ? ꯑꯩ ꯑꯃꯠꯇ ꯈꯪꯍꯧꯗꯤꯌꯦ, ꯏꯃꯥ꯫" "ꯑꯗꯨꯗꯤ ꯀꯃꯥꯏ ꯇꯧꯅꯤ? ꯅꯄꯥꯁꯨ ꯏꯪꯈꯣꯜꯗ ꯂꯩꯍꯧꯋꯤ꯫" ꯇꯟꯖꯥ ꯑꯗꯨꯗ ꯇꯣꯝꯕꯒ ꯆꯥꯎꯕꯒꯁꯨ ꯍꯜꯂꯛꯂꯝꯃꯤ꯫ ꯑꯗꯨꯒ ꯁꯅꯥ ꯃꯥꯡꯈ꯭ꯔꯦ ꯍꯥꯏꯕ ꯑꯗꯨꯗ ꯀꯣꯏꯊꯤ ꯊꯤꯕ ꯌꯥꯎꯃꯤꯟꯅꯔꯝꯃꯤ꯫ ꯑꯗꯨꯕꯨ ꯁꯅꯥꯗꯤ ꯐꯪꯈꯤꯗ꯭ꯔꯦ꯫ ꯂꯥꯏꯔꯦꯟꯇꯣꯝꯕꯤꯁꯨ ꯃꯆꯥꯅꯨꯄꯤ ꯌꯥꯝ ꯀꯟꯅ ꯅꯥꯏ ꯍꯥꯏꯕꯅꯤꯅ ꯆꯠꯅꯕ ꯑꯃꯨꯛ ꯂꯣꯏꯁꯤꯜꯂꯝꯃꯤ꯫ ꯑꯗꯨꯕꯨ ꯑꯌꯤꯡꯕꯤ ꯀꯞꯇꯨꯅ ꯂꯩꯈ꯭ꯔꯦ꯫ ꯃꯄꯥꯁꯨ ꯉꯥꯏꯍꯥꯛ ꯂꯩꯔꯒ ꯏꯪꯈꯣꯜꯗ ꯊꯕꯛ ꯁꯨꯕ ꯁꯥꯔꯒ ꯆꯪꯂꯛꯏ꯫ ꯑꯗꯨꯕꯨ ꯇꯣꯝꯕꯒ ꯆꯥꯎꯕꯒꯅꯗꯤ ꯃꯄꯥꯗ ꯆꯤꯡꯅꯗꯨꯅ ꯃꯤꯠ ꯈꯥꯅ ꯌꯦꯡꯂꯝꯃꯤ꯫ ꯃꯆꯥꯅꯨꯄꯥ ꯑꯅꯤꯒꯤ ꯃꯤꯠꯌꯦꯡ ꯑꯗꯨꯗ ꯇꯣꯝꯆꯥ ꯌꯥꯝꯅ ꯄꯥꯈꯠꯂꯝꯃꯤ꯫ ꯑꯗꯨꯅ ꯇꯣꯝꯆꯥꯅ ꯈꯗ꯭ꯔꯛ ꯑꯃꯨꯛ ꯍꯧꯔꯛꯂꯝꯃꯤ꯫ "ꯂꯥꯏꯔꯦꯟꯇꯣꯝꯕꯤ, ꯀꯔꯥꯏꯗꯅꯣ ꯅꯪꯅ ꯆꯠꯀꯦꯅ ꯑꯃꯨꯛ ꯂꯣꯏꯁꯤꯜꯂꯤꯕꯗꯨꯕꯣ? ꯅꯠꯇꯦ, ꯅꯃꯧ ꯅꯨꯄꯤꯁꯤꯅ ꯁꯅꯥ ꯃꯥꯡꯈ꯭ꯔꯦꯅ ꯀꯞꯇꯅ ꯂꯩꯔꯦ꯫ ꯑꯗꯨꯒ ꯅꯪꯅ ꯀꯗꯥꯏꯗ ꯆꯠꯇꯧꯔꯤꯕꯅꯣ?" "ꯑꯩꯁꯨ ꯈꯟꯖꯥꯟꯅꯔꯤꯕꯅꯦ, ꯆꯠꯁꯤꯔꯥ ꯆꯠꯂꯣꯏꯁꯤꯔꯥꯅ꯫ ꯅꯆꯥꯅꯨꯄꯤꯗꯣ ꯃꯁꯥ ꯌꯥꯝ ꯀꯟꯅ ꯅꯥꯏ ꯍꯥꯏꯕꯗꯨꯗ꯫ ꯆꯥꯎꯕ, ꯅꯪ ꯅꯆꯦꯒꯤ ꯃꯅꯥꯛꯇ ꯑꯃꯨꯛꯇ ꯆꯠꯂꯨꯒꯦꯔꯣ? ꯅꯆꯦꯗꯣ ꯌꯥꯝ ꯀꯟꯅ ꯅꯥꯏ ꯍꯥꯏꯅꯦ꯫" "ꯏꯃꯥ ꯑꯗꯨꯝ ꯆꯠꯂꯨꯔꯣ꯫" ꯇꯣꯝꯕꯅ, "ꯏꯃꯥ ꯑꯗꯨꯝ ꯆꯠꯂꯨꯔꯣ꯫ ꯑꯌꯤꯡꯕꯤꯒꯤ ꯁꯅꯥꯗꯣ ꯑꯩꯈꯣꯏ ꯊꯤꯔꯝꯃꯒꯦ꯫" ꯆꯥꯎꯕꯅ, "ꯄꯥꯕꯅꯗꯤ ꯏꯇꯩꯃꯒꯤ ꯁꯅꯥꯗꯣ ꯂꯧꯊꯣꯛꯇꯦꯀꯣ?" "ꯑꯩꯗꯤ ꯀꯔꯤꯒꯤ ꯏꯃꯧ ꯅꯨꯄꯤꯒꯤ ꯁꯅꯥ ꯂꯧꯗꯧꯔꯤꯕ? ꯑꯗꯨꯒꯅꯦ, ꯅꯄꯥꯁꯤ ꯌꯨ ꯊꯛꯏ, ꯕꯤꯔꯤ ꯊꯛꯏ, ꯒꯟꯖꯥꯁꯨ ꯊꯛꯏ꯫ ꯑꯗꯨꯒ ꯊꯕꯛꯁꯨ ꯁꯨꯅꯤꯡꯗꯦ꯫ ꯑꯗꯨꯕꯨ ꯅꯄꯥꯁꯤ ꯍꯨꯔꯥꯟꯕ ꯑꯃꯗꯤ ꯄꯨꯟꯁꯤꯁꯤꯗ ꯇꯧꯖꯔꯛꯇ꯭ꯔꯤꯍꯩ꯫" "ꯑꯩꯒꯤ ꯁꯅꯥꯁꯦ ꯃꯤꯅ ꯂꯥꯛꯑꯒꯗꯤ ꯍꯨꯔꯥꯟꯂꯝꯃꯣꯏꯕ꯫ ꯁꯣꯏꯗꯅ ꯑꯩꯈꯣꯏ ꯏꯃꯨꯡꯒꯤ ꯃꯤꯅ ꯍꯨꯔꯥꯟꯕ ꯑꯣꯏꯗꯣꯏꯅꯦꯕ꯫" "ꯏꯃꯧ ꯅꯨꯄꯤꯅ ꯍꯥꯏꯔꯤꯕꯁꯤꯅꯗꯤ ꯅꯃꯥꯒ ꯑꯩꯒꯅ ꯍꯨꯔꯥꯟꯕ ꯇꯥꯔꯦꯅꯦ ꯍꯥ? ꯉꯁꯥꯏꯗꯒꯤ ꯏꯪꯈꯣꯜꯗ ꯊꯕꯛ ꯁꯨꯗꯨꯅ ꯂꯩꯖꯔꯤꯕ ꯑꯩꯕꯨ ꯁꯅꯥ ꯍꯨꯔꯥꯟꯕ ꯇꯥꯔꯕ?" ꯂꯥꯏꯔꯦꯟꯇꯣꯝꯕꯤꯅ, "ꯑꯩꯗꯤ ꯍꯜꯂꯛꯄ ꯀꯨꯏꯗ꯭ꯔꯤꯅꯦ꯫ ꯑꯩꯅ ꯍꯜꯂꯛꯄꯗ ꯅꯠꯇ꯭ꯔꯣ ꯃꯧ ꯅꯪꯅ ꯁꯅꯥ ꯃꯥꯡꯈ꯭ꯔꯦꯅ ꯇꯧꯔꯝꯕꯗꯨꯕꯣ?" ꯆꯥꯎꯕꯅ, "ꯄꯥꯕ ꯅꯪ ꯂꯧꯗꯤ ꯂꯧꯗꯦꯀꯣ?" "ꯂꯧꯗꯦꯅꯦꯍꯦ꯫ ꯑꯩꯅ ꯍꯦꯛ ꯂꯧꯔꯝꯂꯕꯗꯤꯅꯦ, ꯑꯩꯅ ꯋꯥꯁꯛꯇꯨꯅ ꯍꯥꯏꯔꯤꯕꯁꯤꯅꯤ, ꯉꯁꯤ ꯍꯥꯏꯕ ꯅꯨꯃꯤꯠꯁꯤꯗ ꯑꯩ ꯁꯤꯕ ꯑꯣꯏꯁꯅꯨ ꯍꯩ꯫" ꯆꯥꯎꯕꯅ, "ꯄꯥꯕꯅ ꯁꯣꯏꯗꯅ ꯂꯧꯕ ꯑꯣꯏꯔꯝꯒꯅꯤ꯫ ꯄꯥꯕꯁꯦ ꯉꯍꯥꯟꯈꯩꯒ ꯏꯃꯥꯟ ꯃꯥꯟꯅꯗꯦ꯫ ꯁꯤꯗꯤ ꯏꯪꯈꯣꯜꯗ ꯊꯕꯛ ꯁꯨꯕꯒꯤ ꯋꯥꯕꯩꯅꯤꯅꯦ꯫ ꯑꯗꯨꯒ ꯅꯃꯥꯁꯤꯅ ꯑꯁꯨꯛ ꯌꯥꯝꯅ ꯃꯆꯥꯅꯨꯄꯤꯒꯤ ꯃꯅꯥꯛꯇ ꯆꯠꯅꯤꯡꯂꯤꯕꯁꯤꯅ ꯀꯔꯤꯒꯤꯅꯣ?" "ꯀꯔꯤꯅꯣ ꯃꯣꯏ ꯃꯄꯥꯅ ꯍꯥꯏꯅꯤꯡꯂꯤꯕ ꯋꯥꯗꯨꯅ? ꯑꯩꯅ ꯏꯃꯧ ꯅꯨꯄꯤꯒꯤ ꯁꯅꯥ ꯍꯨꯔꯥꯜꯂꯒ ꯏꯆꯥꯅꯨꯄꯤꯒꯤ ꯃꯅꯥꯛꯇ ꯊꯩꯕꯅꯦꯅ ꯍꯥꯏꯅꯤꯡꯂꯤꯕꯔꯣ? ꯌꯨꯝꯒꯤ ꯃꯤꯅ ꯅꯠꯇꯅ ꯑꯩꯒꯤ ꯁꯅꯥꯗꯣ ꯀꯅꯥꯃꯠꯇꯅ ꯍꯨꯔꯥꯜꯂꯣꯏ ꯍꯥꯏꯁꯤꯅꯤ꯫ ꯑꯗꯨꯒ ꯀꯔꯤꯒꯨꯝꯕ ꯑꯩꯒꯤ ꯁꯅꯥ ꯐꯪꯗ꯭ꯔꯕ, ꯑꯩꯅ ꯑꯃꯥꯏꯕꯤ ꯀꯧꯔꯒ ꯊꯤꯍꯟꯒꯅꯤ꯫ ꯃꯗꯨꯗ ꯑꯩꯅ ꯇꯧꯔꯛꯄꯗ ꯑꯩꯉꯣꯟꯗ ꯐꯩ ꯐꯠꯇꯦ ꯍꯥꯏꯔꯛꯀꯅꯨ ꯅꯣꯏ꯫" "ꯏꯁ, ꯑꯃꯥꯏꯕꯤ ꯀꯧꯔꯒ ꯂꯥꯏ ꯇꯤꯟꯒ ꯈꯣꯏꯔꯝꯂꯒ ꯊꯤꯔꯕꯗꯤ ꯑꯩꯅ ꯍꯨꯔꯥꯟꯕꯅꯤꯁꯦ ꯁꯣꯏꯗꯅ ꯈꯪꯈ꯭ꯔꯅꯤꯗꯣ꯫ ꯀꯃꯥꯏ ꯇꯧꯅꯤ ꯑꯗꯨꯗꯤ? ꯍꯥꯏ ꯂꯥꯏꯔꯦꯟꯇꯣꯝꯕꯤ, ꯅꯪꯅ ꯅꯪꯒꯤ ꯈꯥꯎꯗꯣ ꯑꯗꯨꯛ ꯆꯦꯟꯅ ꯀꯣꯜꯂꯤꯕꯗꯨ ꯀꯔꯤꯒꯤꯅꯣ? ꯅꯃꯧ ꯅꯨꯄꯤꯅ ꯆꯤꯡꯅꯅꯕ꯭ꯔꯣ? ꯍꯥ?" ꯃꯔꯤ ꯇꯠꯂꯦꯅ ꯀꯣꯟꯕꯅꯤꯅꯦ ꯃꯣꯏ ꯃꯄꯥ꯫ ꯑꯗꯨꯒ ꯏꯃꯧ ꯅꯨꯄꯤꯅ ꯀꯔꯤꯒꯤ ꯑꯩꯉꯣꯟꯗ ꯆꯤꯡꯅꯒꯗꯧꯔꯤꯕꯅꯣ? ꯁꯦꯁꯦ, ꯌꯦꯡꯉꯨꯁꯦ, ꯀꯔꯤꯃꯠꯇ ꯍꯦꯛ꯫ ꯏꯁ, ꯀꯗꯥꯏꯗꯒꯤ ꯁꯅꯥꯅꯣ ꯑꯩꯒꯤ ꯈꯥꯎꯁꯤꯗ ꯌꯥꯎꯔꯝꯂꯤꯕꯁꯤꯗꯤ? ꯁꯤꯗꯤ ꯑꯩꯒꯤ ꯁꯅꯥ ꯃꯥꯡꯈ꯭ꯔꯦꯅ ꯉꯁꯥꯏꯗꯒꯤ ꯊꯤꯔꯤꯕꯗꯨꯅꯦ꯫ ꯏꯃꯥꯗꯤ ꯑꯩꯒꯤ ꯁꯅꯥꯁꯤꯡ ꯑꯁꯦ ꯍꯨꯔꯥꯜꯂꯒ ꯅꯆꯥꯅꯨꯄꯤꯗ ꯊꯩꯔꯨꯒꯦꯅ ꯇꯧꯔꯝꯂꯤꯕ ꯑꯣꯏꯔꯦ꯫ ꯇꯨ, ꯁꯤ ꯊꯣꯛꯀꯅꯤ ꯑꯩꯁꯦ ꯉꯁꯥꯏꯅ ꯍꯥꯏꯔꯕꯅꯦ꯫ ꯍꯧꯖꯤꯛꯇꯤ ꯀꯔꯤ ꯁꯥꯔꯦ? ꯅꯣꯏꯅꯗꯤ ꯅꯄꯥ ꯑꯩꯁꯤ ꯌꯨ ꯊꯛꯏ ꯐꯠꯇꯦꯅ ꯑꯩꯅ ꯍꯨꯔꯥꯟꯕꯅꯦꯅ ꯈꯜꯂꯝꯕ꯫ ꯑꯗꯨꯒ ꯍꯧꯖꯤꯛꯇꯤ ꯀꯔꯤ ꯁꯥꯔꯦ? ꯅꯠꯇꯦ, ꯅꯠꯇꯦ꯫ ꯑꯩꯅ ꯏꯃꯧꯒꯤ ꯁꯅꯥ ꯍꯨꯔꯥꯟꯕ ꯅꯠꯇꯦ꯫ ꯑꯗꯨꯒ ꯃꯇꯧ ꯀꯔꯝꯅ ꯑꯩꯒꯤ ꯈꯥꯎꯁꯤꯗ ꯁꯅꯥꯁꯤꯡ ꯑꯁꯤ ꯌꯥꯎꯔꯝꯂꯤꯕꯅꯣ ꯍꯥꯏꯕꯁꯦ ꯏꯃꯥ ꯑꯃꯠꯇ ꯈꯪꯗꯦ꯫ ꯏꯃꯥ, ꯌꯥꯔꯦ꯫ ꯍꯨꯔꯥꯜꯂꯗꯤ ꯍꯨꯔꯥꯜꯂꯦꯅ ꯑꯗꯨꯝ ꯍꯥꯏꯕꯤꯔꯣ ꯌꯥꯔꯦ꯫ ꯑꯩꯅꯦ, ꯏꯃꯥꯗ ꯍꯨꯔꯥꯜꯂꯁꯨ ꯍꯨꯔꯥꯟꯕꯤꯅꯦꯅ ꯀꯔꯤꯃꯠꯇ ꯍꯥꯏꯖꯔꯔꯣꯏ꯫ ꯃꯃꯥꯡꯗꯁꯨ ꯏꯃꯥꯗ ꯍꯨꯔꯥꯟꯕꯤꯅꯦꯅ ꯍꯥꯏꯔꯨꯕꯒꯤ ꯅꯆꯥꯅꯨꯄꯥ ꯃꯃꯥ ꯅꯤꯡꯕꯁꯤꯡꯁꯤꯅ ꯑꯩꯕꯨ ꯍꯥꯠꯀꯦ ꯇꯧꯕꯗꯣ ꯑꯩꯗꯤ ꯌꯥꯝ ꯀꯤ꯫ ꯆꯥꯎꯕꯅ, ꯏꯃꯥꯒꯤ ꯈꯥꯎꯗ ꯄꯥꯕꯅ ꯍꯥꯞꯆꯤꯟꯕ ꯁꯣꯏꯗꯅ ꯑꯣꯏꯔꯝꯒꯅꯤ, ꯑꯩ ꯈꯪꯉꯤ꯫ ꯆꯥꯎꯕ, ꯅꯪ ꯏꯄꯥꯅ ꯍꯦꯛ ꯄꯣꯛꯆꯕ ꯏꯆꯥꯅꯤꯀꯣ꯫ ꯅꯄꯥꯕꯨ ꯑꯗꯨꯛ ꯌꯥꯝꯅ ꯊꯥꯖꯗ꯭ꯔꯕꯗꯤꯅꯦ, ꯁꯦ, ꯅꯄꯥꯁꯤ ꯍꯥꯠꯂꯨ ꯂꯥꯎ꯫ ꯏꯄꯥ ꯁꯤꯖꯈ꯭ꯔꯒꯦ꯫ ꯑꯩ ꯌꯥꯝ ꯋꯥꯔꯦ꯫ ꯅꯣꯏꯒꯤ ꯃꯔꯛꯇ ꯍꯤꯡꯕꯁꯦ ꯑꯩ ꯌꯥꯝ ꯋꯥꯔꯦ꯫ ꯁꯦ, ꯍꯥꯠꯂꯨ ꯂꯥꯎꯑꯣ꯫ ꯑꯩꯕꯨ ꯍꯥꯠꯂꯨ ꯂꯥꯎꯑꯣ꯫ ꯏꯃꯥ, ꯏꯅꯝꯃ ꯍꯣꯏꯗꯨꯕꯨ ꯌꯥꯝꯅ ꯅꯨꯡꯉꯥꯏ꯫ ꯏꯅꯥꯛ ꯀꯩꯔꯥꯛ ꯈꯨꯜꯂꯤ ꯍꯥꯏꯗꯥꯏꯅꯦ? ꯑꯗꯨꯒ ꯀꯔꯤꯒꯤꯅꯣ ꯑꯩꯒꯤ ꯁꯅꯥꯁꯤ ꯍꯨꯔꯥꯜꯂꯒ ꯏꯃꯥꯅ ꯏꯅꯝꯃ ꯍꯣꯏꯗ ꯆꯦꯟꯒꯦ ꯇꯧꯔꯝꯂꯤꯕꯗꯤ? ꯇꯣꯝꯕꯅ, ꯑꯌꯤꯡꯕꯤ! ꯍꯣꯏ ꯏꯃꯥ, ꯈꯪꯉꯤꯍꯦ꯫ ꯑꯁ, ꯑꯩ ꯀꯩꯝ ꯍꯥꯏꯖꯗꯦꯀꯣ꯫ ꯑꯩ ꯌꯥꯝꯅ ꯀꯤꯀꯣ꯫ ꯅꯃꯥ ꯁꯣꯛꯄ ꯌꯥꯗꯕ, ꯃꯃꯥ ꯅꯤꯡꯕ ꯃꯆꯥ ꯂꯩꯕꯅꯤꯅ ꯑꯩ ꯌꯥꯝꯅ ꯀꯤ꯫ ꯑꯩꯗꯤ ꯏꯃꯥ ꯏꯄꯥ ꯂꯩꯖꯗꯕ, ꯏꯃꯥ ꯏꯄꯥ ꯅꯨꯡꯁꯤꯕ ꯃꯁꯛ ꯈꯪꯗꯕ, ꯅꯣꯡ ꯇꯥꯕꯗ ꯌꯥꯎꯔꯛꯄꯅꯤꯅ ꯃꯃꯥ ꯅꯤꯡꯕ ꯃꯆꯥꯁꯤꯡꯒꯤ ꯃꯃꯥꯡꯗ ꯑꯩ ꯌꯥꯝꯅ ꯀꯤ꯫ ꯇꯣꯝꯕꯅ, ꯏꯃꯥ, ꯅꯪꯕꯨ ꯐꯅ ꯑꯆꯤꯟꯕ ꯂꯩꯔꯕꯁꯨ ꯅꯆꯥꯗ ꯍꯥꯏꯕ ꯀꯩꯗꯧꯒꯦ ꯏꯃꯥ? ꯀꯔꯤꯒꯤ ꯅꯃꯧ ꯅꯨꯄꯤꯒꯤ ꯁꯅꯥꯗꯣ ꯍꯨꯔꯥꯟꯗꯨꯅ ꯄꯨꯒꯦ ꯈꯜꯂꯤꯕꯅꯣ? ꯍꯧꯖꯤꯛꯇꯤ ꯏꯃꯥꯅ ꯍꯨꯔꯥꯟꯕꯗꯣ ꯈꯪꯂꯕꯅꯤꯅ ꯅꯆꯥ ꯀꯔꯤꯃꯠꯇ ꯇꯧꯕ ꯉꯝꯗ꯭ꯔꯦ꯫ ꯏꯃꯥꯕꯨ ꯀꯟꯕ ꯉꯝꯗ꯭ꯔꯦꯅꯦ ꯏꯃꯥ꯫ ꯆꯥꯎꯕꯅ, ꯏꯃꯥ, ꯅꯪꯁꯦ ꯑꯣꯟꯊꯣꯛꯅ ꯄꯪꯉꯤꯗꯀꯣ꯫ ꯅꯆꯥꯅ ꯏꯃꯥꯅ ꯍꯥꯏꯕꯗ ꯄꯤꯗꯕ ꯂꯩꯗꯕ ꯀꯔꯤ ꯅꯨꯃꯤꯠ ꯌꯥꯎꯈ꯭ꯔꯒꯦ? ꯑꯗꯨꯒ ꯏꯃꯥꯅ ꯉꯁꯤ ꯇꯧꯔꯝꯂꯤꯕ ꯑꯁꯤꯕꯨ ꯀꯔꯤꯅꯣ ꯏꯃꯥ? ꯏꯃꯥ, ꯅꯪꯁꯤ ꯄꯪꯉꯤꯗꯀꯣ ꯏꯃꯥ꯫ ꯉꯁꯤꯗꯤ ꯂꯥꯏꯔꯦꯟꯇꯣꯝꯕꯤꯅ ꯐꯅ ꯍꯥꯏꯖꯔꯕꯁꯨ ꯀꯅꯥꯃꯠꯇꯅ ꯊꯥꯖꯈꯤꯗ꯭ꯔꯦ꯫ ꯑꯗꯨꯒ ꯃꯆꯥꯅꯨꯄꯥ ꯇꯣꯝꯕꯒ ꯆꯥꯎꯕꯒꯅ ꯃꯃꯥꯕꯨ ꯊꯥꯖꯕꯤꯗꯕꯗꯨꯅ ꯂꯥꯏꯔꯦꯟꯇꯣꯝꯕꯤꯒꯤ ꯄꯨꯟꯁꯤꯗꯤ ꯈꯨꯗꯛ ꯑꯗꯨꯗ ꯂꯣꯏꯕꯒ ꯆꯞ ꯃꯥꯟꯅꯈꯤꯔꯝꯃꯤ꯫ ꯑꯗꯨꯅ ꯂꯥꯏꯔꯦꯟꯇꯣꯝꯕꯤ ꯀꯞꯇꯨꯅ ꯏꯃꯨꯡ ꯑꯗꯨꯗ ꯂꯩꯍꯧꯔꯒ ꯇꯣꯝꯕꯅ ꯑꯌꯤꯡꯕꯤꯕꯨ ꯃꯄꯥꯝꯗ ꯂꯨꯍꯣꯡꯕ ꯊꯤꯟꯕ ꯆꯠꯈ꯭ꯔꯦ꯫ ꯆꯥꯎꯕꯁꯨ ꯁꯥꯎꯗꯨꯅ ꯊꯣꯛꯈ꯭ꯔꯦ꯫ ꯑꯗꯨꯒ ꯇꯣꯝꯆꯥꯁꯨ ꯂꯩꯔꯝꯗ꯭ꯔꯦ꯫ ꯅꯨꯃꯤꯗꯥꯡ ꯋꯥꯏꯔꯝꯒꯤ ꯃꯝꯂꯤ ꯃꯝꯂꯤꯕ ꯃꯇꯝꯅꯤ꯫ ꯆꯥꯎꯕꯗꯣ ꯃꯃꯥꯅ ꯀꯞꯇꯨꯅ ꯂꯩꯍꯧꯕ ꯑꯗꯨꯗ ꯅꯨꯡꯉꯥꯏꯇ꯭ꯔꯗꯨꯅ ꯌꯨꯝꯗ ꯑꯃꯨꯛ ꯍꯜꯂꯛꯂꯝꯃꯤ꯫ ꯇꯥꯟꯖꯥ ꯑꯗꯨꯗ ꯇꯣꯝꯕꯁꯨ ꯑꯌꯤꯡꯕꯤꯒ ꯃꯄꯥꯝꯗꯒꯤ ꯂꯨꯍꯣꯡꯕ ꯀꯨꯏꯅ ꯌꯥꯎꯗꯅ ꯌꯨꯝꯗ ꯍꯜꯂꯛꯂꯝꯃꯤ꯫ ꯑꯗꯨꯕꯨ ꯌꯨꯝ ꯌꯧꯔꯛꯄ ꯃꯇꯝꯗꯗꯤ ꯃꯃꯥ ꯂꯥꯏꯔꯦꯟꯇꯣꯝꯕꯤꯗꯣ ꯃꯥꯒꯤ ꯀꯥꯗ ꯊꯧꯔꯤ ꯌꯥꯟꯗꯨꯅ ꯁꯤꯔꯒ ꯂꯩꯔꯝꯈꯤ꯫ ꯃꯗꯨ ꯎꯕꯗ ꯆꯥꯎꯕ ꯃꯃꯥꯒꯤ ꯃꯈꯣꯡ ꯄꯥꯏꯗꯨꯅ ꯊꯥꯡꯒꯠꯂꯒ "ꯏꯃꯥ" ꯍꯥꯏꯅ ꯀꯟꯅ ꯀꯟꯅ ꯀꯞꯂꯝꯃꯤ꯫ ꯆꯥꯎꯕꯅ ꯀꯞꯄꯗꯨ ꯇꯥꯕꯗ ꯇꯣꯝꯕꯒ ꯑꯌꯤꯡꯕꯤꯒꯗꯣ ꯊꯣꯡꯒꯥꯜꯗꯒꯤ ꯀꯟꯅ ꯆꯦꯟꯁꯤꯜꯂꯛꯏ꯫ ꯑꯗꯨꯒ ꯃꯃꯥꯒꯤ ꯃꯇꯧꯗꯨ ꯎꯔꯒ ꯇꯣꯝꯕꯁꯨ "ꯏꯃꯥ" ꯍꯥꯏꯅ ꯀꯟꯅ ꯀꯟꯅ ꯀꯞꯇꯨꯅ ꯃꯃꯥꯅ ꯊꯧꯔꯤ ꯌꯥꯜꯂꯤꯕꯗꯣ ꯂꯧꯊꯔꯝꯃꯤ꯫ ꯄꯥꯎ ꯑꯁꯦ ꯂꯩꯀꯥꯏꯒꯤ ꯃꯤꯁꯤꯡꯁꯨ ꯂꯣꯏꯅ ꯇꯥꯅꯔꯛꯇꯨꯅ ꯆꯦꯟꯁꯤꯟꯅꯔꯛꯂꯝꯃꯤ꯫ ꯑꯗꯨꯒ ꯇꯣꯝꯆꯥꯁꯨ ꯄꯥꯎ ꯑꯁꯤ ꯇꯥꯗꯨꯅ ꯀꯟꯅ ꯆꯦꯜꯂꯛꯂꯝꯃꯤ꯫ ꯇꯣꯝꯆꯥꯅ ꯌꯨꯝ ꯌꯧꯕꯒ ꯃꯆꯥꯅꯨꯄꯥ ꯑꯅꯤꯅ ꯃꯃꯥꯕꯨ ꯀꯣꯟꯗꯨꯅ "ꯏꯃꯥ, ꯏꯃꯥ" ꯍꯥꯏꯅ ꯀꯞꯄꯗꯨ ꯎꯕꯗ ꯇꯣꯝꯆꯥ ꯇꯨ ꯈ꯭ꯌꯥꯎ ꯆꯨꯡꯏ, ꯃꯤꯍꯨꯜ ꯀꯟꯅ ꯆꯣꯡꯏ꯫ ꯑꯗꯨꯒ ꯃꯀꯣꯛꯇꯨ ꯃꯩꯅ ꯆꯥꯛꯄꯒꯨꯝꯅꯁꯨ ꯇꯧꯔꯝꯃꯤ꯫ "ꯀꯔꯤꯅꯣ ꯑꯩꯅ ꯉꯁꯤ ꯇꯧꯔꯤꯕꯁꯤꯕꯣ? ꯂꯥꯏꯔꯦꯟꯇꯣꯝꯕꯤ, ꯂꯥꯏꯔꯦꯟꯇꯣꯝꯕꯤ, ꯀꯔꯤꯅꯣ ꯅꯪꯅ ꯉꯁꯤ ꯇꯧꯔꯝꯂꯤꯕꯁꯤꯕꯣ? ꯑꯣ, ꯅꯪꯅ ꯑꯁꯨꯝꯅ ꯇꯧꯔꯛꯀꯅꯤ ꯍꯥꯏꯕꯁꯦ ꯑꯩꯗꯤ ꯑꯣꯟꯊꯣꯛꯅ ꯊꯥꯖꯈꯤꯗ꯭ꯔꯦꯗꯀꯣ, ꯂꯥꯏꯔꯦꯟꯇꯣꯝꯕꯤ꯫ ꯂꯥꯏꯔꯦꯟꯇꯣꯝꯕꯤ, ꯑꯩ ꯂꯥꯜꯂꯦ, ꯑꯩ ꯂꯥꯜꯂꯦ, ꯂꯥꯏꯔꯦꯟꯇꯣꯝꯕꯤ꯫ ꯅꯪ ꯃꯤꯠ ꯑꯃꯨꯛꯇ ꯄꯥꯡꯉꯣ꯫ ꯑꯩ ꯅꯪꯉꯣꯟꯗ ꯑꯁꯦꯡꯕ ꯑꯆꯨꯝꯕ ꯋꯥ ꯌꯥꯝꯅ ꯍꯥꯏꯒꯗꯕ ꯋꯥꯠꯂꯤꯌꯦ꯫ ꯂꯥꯏꯔꯦꯟꯇꯣꯝꯕꯤ, ꯅꯪ ꯃꯤꯠ ꯑꯃꯨꯛꯇꯗꯤ ꯄꯥꯡꯉꯨ, ꯀꯩꯗꯧꯕꯒꯦ? ꯅꯪꯅ ꯉꯁꯤ ꯅꯆꯥ ꯅꯃꯧꯁꯤꯡꯕꯨ ꯊꯅꯝꯂꯒ ꯁꯤꯔꯤꯕ ꯑꯗꯨꯕꯨ ꯅꯪꯅ ꯁꯤꯒꯗꯕ ꯅꯠꯇꯤꯌꯦ, ꯑꯩꯅ ꯁꯤꯒꯗꯕꯅꯤ, ꯂꯥꯏꯔꯦꯟꯇꯣꯝꯕꯤ꯫ ꯑꯩ ꯂꯥꯜꯂꯦ, ꯑꯩ ꯂꯥꯜꯂꯦ, ꯂꯥꯏꯔꯦꯟꯇꯣꯝꯕꯤ꯫ ꯅꯪ ꯃꯤꯠ ꯑꯃꯨꯛꯇ ꯄꯥꯡꯉꯨ꯫ ꯑꯩ ꯅꯪꯉꯣꯟꯗ ꯑꯁꯦꯡꯕ ꯑꯆꯨꯝꯕ ꯋꯥ ꯌꯥꯝꯅ ꯍꯥꯏꯒꯗꯕ ꯋꯥꯠꯂꯤꯌꯦ꯫ ꯂꯥꯏꯔꯦꯟꯇꯣꯝꯕꯤ, ꯅꯪ ꯃꯤꯠ ꯑꯃꯨꯛꯇꯗꯤ ꯄꯥꯡꯉꯣ, ꯀꯩꯗꯧꯕꯒꯦ? ꯅꯪꯅ ꯉꯁꯤ ꯅꯆꯥ ꯅꯃꯧꯁꯤꯡꯕꯨ ꯊꯅꯝꯂꯒ ꯁꯤꯔꯤꯕꯗꯣ ꯅꯪꯅ ꯁꯤꯒꯗꯕ ꯅꯠꯇꯦꯅꯦ, ꯑꯩꯅ ꯁꯤꯒꯗꯕꯅꯤꯅꯦ꯫ ꯂꯥꯏꯔꯦꯟꯇꯣꯝꯕꯤ, ꯑꯩ ꯂꯥꯜꯂꯦ, ꯅꯪ ꯃꯤꯠ ꯑꯃꯨꯛꯇꯗꯤ ꯄꯥꯡꯉꯣ, ꯀꯩꯗꯧꯕꯒꯦ? ꯑꯩ ꯂꯥꯜꯂꯦ, ꯑꯩ ꯂꯥꯜꯂꯦ꯫ ꯆꯥꯎꯕꯅ, ꯕꯥꯕꯥ, ꯍꯧꯖꯤꯛꯄꯨ ꯏꯃꯥꯗ ꯂꯥꯜꯂꯦ ꯍꯥꯏꯅ ꯀꯞꯂꯒ ꯀꯔꯤꯕꯨ ꯀꯥꯟꯅꯔꯤꯕꯒꯦ? ꯏꯃꯥꯗꯤ ꯃꯄꯣꯛꯁꯤꯃꯒꯤ ꯑꯃꯨꯛ ꯍꯟꯅ ꯍꯜꯂꯛꯑꯔꯣꯏ꯫ ꯃꯆꯥ ꯑꯩꯈꯣꯏꯕꯨ ꯅꯨꯡꯁꯤꯅ ꯏꯃꯥꯒꯤ ꯇꯣꯝꯕ, ꯏꯃꯥꯒꯤ ꯆꯥꯎꯕ ꯍꯥꯏꯅ ꯀꯧꯔꯛꯂꯔꯣꯏꯌꯦ꯫ ꯏꯃꯥ, ꯏꯃꯥ, ꯅꯆꯥ ꯑꯩꯈꯣꯏꯕꯨ ꯅꯨꯡꯁꯤꯔꯕꯗꯤ, ꯏꯃꯥ, ꯅꯪ ꯅꯆꯥ ꯑꯩꯈꯣꯏꯒꯤ ꯏꯅꯥꯛꯇ ꯑꯃꯨꯛꯇꯪꯒ ꯍꯜꯂꯛꯈꯣꯀꯣ, ꯏꯃꯥ꯫ ꯇꯣꯝꯕꯅ, ꯏꯃꯥ ꯄꯨꯛꯐꯕꯤ, ꯄꯨꯛꯆꯦꯜ ꯆꯥꯎꯕꯤ ꯏꯃꯥ, ꯅꯆꯥ ꯂꯥꯜꯂꯦ꯫ ꯏꯃꯥꯗ ꯅꯆꯥ ꯑꯩꯅ ꯌꯥꯝ ꯂꯥꯟꯈ꯭ꯔꯦ, ꯏꯃꯥ꯫ ꯏꯃꯥ ꯅꯨꯡꯁꯤꯕꯤ, ꯅꯆꯥ ꯌꯥꯝ ꯂꯥꯟꯈ꯭ꯔꯦꯅꯦ, ꯏꯃꯥ꯫ ꯄꯥꯕ, ꯅꯪ ꯀꯔꯤꯒꯤ ꯅꯄꯤ ꯇꯥꯅ ꯀꯞꯂꯤꯕꯅꯣ, ꯄꯥꯕ? ꯄꯥꯕꯗꯤ ꯍꯔꯥꯎꯒꯗꯕ ꯅꯠꯇ꯭ꯔꯅꯦ, ꯄꯥꯕ? ꯍꯔꯥꯎ, ꯄꯥꯕ꯫ ꯏꯃꯥꯁꯦ ꯃꯆꯥ ꯑꯩꯈꯣꯏꯕꯨ ꯋꯥꯔꯧꯗꯨꯅ ꯑꯃꯨꯛ ꯍꯟꯅ ꯍꯜꯂꯛꯂꯔꯣꯏꯗꯕ ꯂꯝꯕꯤꯗ ꯆꯠꯈ꯭ꯔꯦ꯫ ꯑꯗꯨꯅ ꯄꯥꯕ, ꯅꯪ ꯍꯔꯥꯎꯋꯣ, ꯍꯔꯥꯎꯋꯣ, ꯄꯥꯕ, ꯍꯔꯥꯎꯋꯣ꯫ ꯏꯄꯥꯒꯤ ꯏꯕꯨꯡꯉꯣ, ꯏꯄꯥ ꯂꯥꯜꯂꯦ, ꯏꯄꯥ ꯂꯥꯜꯂꯦ꯫ ꯏꯄꯥꯅ ꯅꯃꯥꯁꯦ ꯍꯥꯠꯄꯅꯦ꯫ ꯅꯄꯥꯁꯤ ꯌꯥꯝꯅ ꯐꯠꯇꯕ ꯁꯥꯗꯒꯤꯁꯨ ꯍꯦꯟꯅ ꯇꯣꯜꯂꯕ ꯃꯤꯁꯛ ꯑꯃꯅꯦ꯫ ꯂꯥꯏꯔꯦꯟꯇꯣꯝꯕꯤ, ꯂꯥꯏꯔꯦꯟꯇꯣꯝꯕꯤ, ꯄꯥꯝꯃꯨꯏꯗꯀꯣ ꯑꯩꯒꯤ ꯂꯥꯏꯔꯦꯟꯇꯣꯝꯕꯤ, ꯄꯥꯝꯃꯨꯏꯗꯀꯣ꯫ ꯇꯣꯝꯆꯥꯅ ꯀꯞ ꯀꯞꯇꯨꯅ ꯃꯃꯧ ꯅꯨꯄꯤꯒꯤ ꯁꯅꯥ ꯍꯨꯔꯥꯜꯂꯒ ꯃꯃꯥꯒꯤ ꯈꯥꯎꯗ ꯍꯥꯞꯆꯤꯟꯕꯁꯤꯡꯗꯣ ꯂꯣꯏꯅ ꯍꯥꯏꯗꯣꯔꯛꯂꯝꯃꯤ꯫ ꯑꯗꯨꯕꯨ ꯂꯥꯏꯔꯦꯟꯇꯣꯝꯕꯤꯗꯤ ꯑꯃꯨꯛ ꯍꯜꯂꯛꯈꯤꯗ꯭ꯔꯦ꯫ ꯃꯆꯥ ꯃꯃꯧꯅꯁꯨ ꯃꯄꯥ ꯇꯣꯝꯆꯥꯕꯨ ꯀꯔꯤꯁꯨ ꯍꯥꯏꯕꯤꯈꯤꯗ꯭ꯔꯦ꯫ ꯑꯗꯨꯒ ꯃꯃꯥ ꯂꯥꯏꯔꯦꯟꯇꯣꯝꯕꯤꯕꯨ ꯃꯆꯥꯅꯨꯄꯥ ꯑꯅꯤꯅ ꯃꯊꯧ ꯃꯉꯝ ꯐꯖꯅ ꯄꯥꯡꯊꯣꯛꯄꯤꯗꯨꯅ ꯁꯨꯃꯥꯡ ꯃꯇꯣꯟꯗ ꯐꯨꯝꯕꯤꯔꯝꯃꯤ꯫ ꯑꯗꯨꯒ ꯃꯃꯥꯒꯤ ꯆꯥꯎꯔꯕ ꯐꯨꯔꯥ ꯁꯥꯕꯤꯗꯨꯅ ꯃꯆꯥꯅꯨꯄꯥ ꯑꯅꯤꯅ ꯂꯥꯏꯒꯨꯝꯅ ꯅꯨꯡꯇꯤ ꯅꯨꯃꯤꯠ ꯈꯨꯗꯤꯡꯒꯤ ꯂꯥꯏ ꯊꯥꯎꯃꯩ ꯊꯥꯗꯨꯅ ꯈꯣꯏꯔꯝꯖꯔꯝꯃꯤ꯫ ꯑꯗꯨꯒ ꯇꯣꯝꯆꯥꯗꯤ ꯑꯉꯥꯎꯕ ꯑꯃꯒꯨꯝꯅ ꯂꯥꯏꯔꯦꯟ ꯇꯣꯝꯕꯤꯒꯤ ꯐꯨꯔꯥ ꯃꯈꯣꯡꯗ ꯅꯨꯡꯇꯤꯒꯤ ꯇꯨꯝꯗꯨꯅ, ꯑꯃꯣꯠ ꯑꯀꯥꯏ ꯁꯤꯠ ꯁꯦꯡꯗꯨꯅ, ꯋꯥꯏ ꯇꯩꯊꯣꯛꯇꯨꯅ, ꯅꯥꯄꯤ ꯃꯀꯥ ꯑꯃ ꯐꯥꯎꯕ ꯇꯥꯍꯟꯗꯅ ꯂꯥꯏꯔꯦꯟ ꯇꯣꯝꯕꯤꯒꯤ ꯐꯨꯔꯥꯕꯨ ꯁꯦꯟꯅꯖꯗꯨꯅ ꯁꯤꯕ ꯉꯥꯏꯅ ꯑꯗꯨꯝ ꯂꯩꯈꯤꯔꯝꯃꯤ꯫